ꯌꯥꯏꯍꯦꯟꯕ ꯕ꯭ꯔꯍ꯭ꯃ ꯌꯨꯇ꯭ꯌꯨꯕ ꯆꯦꯅꯦꯜ ꯑꯁꯤꯅ ꯈ꯭ꯋꯥꯏ ꯄꯨꯝꯅꯃꯛꯄꯨ ꯑꯍꯥꯟꯕꯗ ꯈꯨꯔꯨꯝꯖꯔꯤ꯫ ꯉꯁꯤ ꯑꯃꯨꯛ ꯄꯨꯗꯨꯅ ꯂꯥꯛꯆꯔꯤ ꯔꯥꯃꯥꯌꯟꯒꯤ 195ꯁꯨꯕ ꯇꯥꯡꯀꯛꯇ ꯔꯥꯕꯣꯟꯒꯤ ꯗꯤꯒꯕꯤꯖꯣꯏꯒꯤ ꯈꯣꯡꯆꯠꯇ ꯁꯤꯕ ꯃꯍꯥꯗꯦꯕꯒꯤ ꯀꯩꯂꯥꯁꯇ ꯊꯨꯡꯕꯒꯤ ꯃꯇꯥꯡ꯫ ꯍꯧꯖꯤꯛ ꯂꯧꯕꯤꯔꯁꯤ ꯔꯥꯃꯥꯌꯟꯒꯤ 195ꯁꯨꯕ ꯇꯥꯡꯀꯛ꯫ ꯁ꯭ꯔꯤ ꯔꯥꯃ ꯂꯛꯁꯃꯅꯪ ꯑꯄꯨꯔ ꯚꯖꯪ ꯔꯘꯨꯕꯔꯪ ꯁꯤꯇꯥꯄꯇꯤꯡ ꯁꯨꯟꯗꯔꯪ ꯀꯥꯀꯨꯁꯊꯪ ꯀꯔꯨꯅꯥꯃꯌꯪ ꯒꯨꯅꯅꯤꯙꯤꯡ ꯕꯤꯄꯔꯄ꯭ꯔꯤꯌꯪ ꯙꯥꯔꯃꯤꯀꯪ ꯔꯥꯖꯦꯟꯗꯔꯪ ꯁꯩꯇ꯭ꯌꯁꯟꯙꯪ ꯗꯁꯔꯊ ꯇꯅꯌꯣ ꯁ꯭ꯌꯥꯃꯂꯪ ꯁꯥꯟꯇꯃꯨꯔꯇꯤꯡ ꯕꯟꯗꯦ ꯂꯣꯀꯥꯚꯤꯔꯥꯃꯪ ꯔꯘꯨꯀꯨꯂꯇꯤꯂꯀꯪ ꯔꯥꯘꯕꯣ ꯔꯥꯕꯅꯥꯔꯤꯡ ꯄꯪꯒꯣꯚꯔꯃꯇꯤꯕ꯭ꯔꯝꯍꯥꯟꯗꯪ ꯃꯨꯔꯈꯚ꯭ꯌꯗꯥꯔꯊꯝ ꯕꯤꯗꯚꯕꯤ ꯖꯠ ꯀꯤꯔꯤꯄꯥꯂꯦ ꯁꯃꯥꯇ꯭ꯔꯦꯅꯣ ꯕꯟꯗꯦ ꯇꯪ ꯒꯨꯔꯨꯃꯦꯁꯔꯝ꯫ ꯁ꯭ꯔꯤ ꯁꯗꯥꯁꯤꯕꯅ ꯍꯥꯏ, "ꯇꯥꯎ ꯄ꯭ꯔꯤꯌ ꯄꯥꯔꯕꯇꯤ ꯗꯁ ꯚꯨꯖ ꯗꯨꯔꯒꯦ, ꯔꯘꯨꯕꯪꯁ ꯕꯤꯔ ꯆꯨꯔꯥꯃꯅꯤ ꯄ꯭ꯔꯚꯨ ꯔꯥꯝ", ꯏꯕꯨꯡꯉꯣ, ꯃꯥꯒꯤ ꯁꯥꯇ ꯀꯥꯟꯗ ꯔꯥꯃꯥꯌꯣꯟꯁꯦ ꯄ꯭ꯔꯤꯌ, ꯑꯇꯣꯞꯄ ꯋꯥꯈꯜ ꯑꯣꯏꯕ ꯂꯩꯇꯅ ꯊꯥꯖꯕ ꯅꯨꯡꯁꯤꯕꯒ ꯂꯣꯏꯅꯅ ꯇꯥꯎꯀꯣ꯫ ꯁ꯭ꯔꯤ ꯔꯥꯃꯆꯟꯗ꯭ꯔꯒꯤ ꯒꯨꯟ ꯍꯦꯛ ꯇꯥꯖꯕ, ꯖꯤꯕꯅ ꯗꯦꯍꯒꯤ ꯄꯥꯞ ꯇꯥꯞ ꯄꯨꯝꯅꯃꯛ ꯌꯥꯝ ꯂꯥꯏꯅ ꯀꯣꯛꯆꯕꯇ ꯅꯠꯇꯅ ꯍꯌꯦꯡ ꯑꯟꯇꯤꯝ ꯀꯥꯜ ꯑꯔꯣꯏꯕ ꯃꯇꯝꯅ ꯌꯧꯔꯕꯗꯤ ꯏꯕꯨꯡꯉꯣ ꯃꯥꯒꯤ ꯆꯣꯔꯣꯟ ꯖꯤꯕꯅ ꯌꯥꯝ ꯂꯥꯏꯅ ꯐꯪꯉꯦꯀꯣ ꯄ꯭ꯔꯤꯌꯦ꯫ ꯋꯥꯔꯤ ꯇꯥꯖꯔꯤꯕꯤ ꯗꯦꯕꯤ ꯚꯒꯕꯇꯤ ꯃꯥꯅ ꯃꯕꯨꯡꯉꯣ ꯆꯣꯔꯣꯟꯗ ꯏꯕꯨꯡꯉꯣ, ꯑꯩ ꯕꯨꯡꯉꯣꯒꯤ ꯁ꯭ꯔꯤ ꯃꯨꯈꯗꯒꯤ ꯊꯣꯛꯂꯛꯄ ꯃꯍꯥꯃ꯭ꯔꯤꯇꯃꯛꯀ ꯃꯥꯟꯅꯈ꯭ꯔꯕ ꯁ꯭ꯔꯤ ꯔꯥꯃꯆꯟꯗ꯭ꯔꯒꯤ ꯒꯨꯅ ꯀꯊꯥ ꯅꯅꯥꯏ ꯇꯥꯖ ꯇꯥꯖꯔꯨꯔꯒ ꯃꯈꯥ ꯇꯥꯅꯤꯡꯕ ꯈꯧꯔꯥꯡꯕ ꯁꯨꯝ ꯍꯦꯜꯂꯛꯏꯕꯨ꯫ ꯃꯈꯥ ꯄꯔꯁꯪꯒ ꯂꯤꯕꯤꯌꯨ, ꯅꯅꯥꯏ ꯇꯥꯖꯔꯒꯦ, ꯆꯣꯔꯣꯡ ꯈꯨꯔꯨꯝꯖꯔꯤ꯫ ꯁꯗꯥꯁꯤꯕꯅ ꯄ꯭ꯔꯤꯌ ꯇꯥꯎ, ꯂꯤꯔꯒꯦꯀꯣ꯫ ꯍꯥꯏꯔꯤꯕ ꯔꯥꯃꯥꯌꯟ ꯅꯣꯡꯃ ꯅꯣꯡꯃꯒꯤ ꯑꯣꯏꯅ ꯄ꯭ꯔꯤꯌꯦ ꯅꯐꯝꯗ ꯂꯤꯔꯒ ꯇꯥꯔꯛꯄ ꯔꯥꯃꯥꯌꯟꯅ ꯍꯧꯖꯤꯛꯁꯦ ꯃꯇꯥꯡ ꯇꯥꯡꯀꯛ ꯀꯗꯥꯏꯋꯥꯏ ꯌꯧꯔꯛꯑꯕꯒꯦꯅ ꯍꯥꯏꯕꯗ, ꯔꯥꯃꯥꯌꯟ ꯎꯠꯇꯔꯥꯀꯥꯟꯗ ꯇꯥꯡꯀꯛ ꯇꯔꯦꯠꯀꯤ ꯃꯅꯨꯡꯗ ꯑꯔꯣꯏꯕ ꯇꯥꯡꯀꯛ, ꯇꯥꯡꯀꯛꯁꯤꯗ ꯔꯥꯕꯣꯟꯒꯤ ꯁꯛꯇꯤ, ꯔꯥꯕꯣꯟꯅ ꯗꯤꯒꯕꯤꯖꯣꯏ ꯆꯠꯂꯛꯄꯒꯤ ꯋꯥꯔꯤꯗ ꯀꯨꯕꯦꯔꯕꯨ ꯃꯥꯏꯊꯤꯕ ꯄꯤꯔꯝꯃꯒ ꯃꯔꯩꯕꯥꯛꯀꯤ ꯁꯅꯥ ꯂꯨꯄꯥ ꯂꯟ ꯊꯨꯝ ꯄꯨꯝꯅꯃꯛ ꯂꯨꯠ ꯇꯧꯔꯒ ꯍꯥꯏꯗꯣꯛꯂꯛꯇꯅ ꯒꯤꯔꯤ ꯀꯩꯂꯥꯁ ꯃꯍꯥꯗꯦꯕꯕꯨ ꯗꯣꯔꯁꯣꯟ ꯑꯣꯏꯔꯝꯒꯦ, ꯃꯍꯥꯗꯦꯕ ꯎꯅꯔꯝꯒꯦ ꯈꯜꯂꯛꯑꯗꯅ ꯀꯩꯂꯥꯁꯀꯤ ꯃꯥꯏꯀꯩ ꯇꯝꯅ ꯃꯥꯒꯤ ꯔꯣꯠꯁꯤ ꯊꯧꯔꯒ ꯍꯥꯏꯒꯠꯂꯛ꯫ ꯀꯩꯂꯥꯁꯇꯣ ꯃꯗꯨ ꯍꯦꯛ ꯅꯛꯁꯤꯜꯂꯛꯄ, ꯀꯩꯂꯥꯁꯀꯤ ꯑꯗꯨꯒꯨꯝꯕ ꯀꯥꯔꯇꯤꯛ ꯃꯥꯒꯤ ꯄꯣꯛꯅꯐꯝ ꯑꯣꯏꯕ ꯁꯤꯡꯅꯥꯡꯒꯤ ꯕꯣꯟꯗꯣ, ꯃꯗꯨ ꯍꯦꯛ ꯌꯧꯔꯛꯄꯗ ꯔꯥꯕꯣꯟ ꯃꯥꯒꯤ ꯔꯣꯠꯀꯤ ꯆꯀꯥꯁꯤ ꯊꯛ ꯐꯥꯈꯤꯕꯅꯤ꯫ ꯔꯥꯕꯣꯟ ꯔꯣꯠꯁꯤ ꯄꯥꯏꯕ ꯌꯥꯗ꯭ꯔꯦ, ꯆꯠꯄ ꯌꯥꯗ꯭ꯔꯦ, ꯂꯦꯡꯕ ꯌꯥꯈꯤꯗ꯭ꯔꯦꯅꯦ꯫ ꯃꯌꯥꯝꯁꯤ, "ꯍꯥ, ꯀꯩꯅꯣ? ꯔꯣꯠꯁꯤ ꯀꯩꯅꯣꯝ ꯇꯧꯈ꯭ꯔꯦ, ꯐꯥꯈ꯭ꯔꯦ, ꯆꯠꯄ ꯌꯥꯗ꯭ꯔꯦ꯫ ꯀꯔꯝꯅ?" ꯃꯌꯥꯝꯗꯣ ꯀꯨꯝꯊꯅꯔꯒ ꯌꯦꯡꯀꯥꯟꯗꯨꯗ ꯔꯣꯠꯇꯣ ꯃꯦꯟ ꯇꯥꯗꯦ, ꯑꯗꯨꯃꯛ ꯆꯞꯄꯒ ꯐꯥꯔꯒ ꯊꯝꯈ꯭ꯔꯦꯅꯦ꯫ ꯃꯥꯏꯀꯩ ꯈꯪꯅꯗꯅ ꯂꯩꯔꯤꯉꯩ ꯃꯇꯥꯡꯁꯤꯗ ꯃꯥꯔꯤꯆ ꯔꯥꯕꯣꯟ ꯃꯥꯡ ꯑꯗꯨꯗ, "ꯏꯕꯨꯡꯉꯣ, ꯃꯐꯝꯁꯤ ꯁꯛꯇꯤ ꯂꯩꯕ ꯃꯐꯝ ꯁꯣꯏꯗꯅ ꯑꯣꯏꯕ ꯇꯥꯏ꯫ ꯖꯒꯥꯁꯤꯗ ꯈꯪꯍꯧꯗꯅ ꯑꯃꯥꯡ ꯑꯇꯥ ꯂꯩꯇ꯭ꯔꯕ ꯔꯣꯠ ꯑꯁꯤꯅ ꯐꯥꯈ꯭ꯔꯒ ꯂꯩꯈ꯭ꯔꯤꯕꯁꯤ꯫" ꯃꯌꯥꯝꯗꯣ ꯐꯨꯝꯕꯪꯅꯅ ꯖꯒꯥꯗꯨꯗ ꯀꯔꯝꯅꯣ ꯂꯩꯔꯤꯉꯩ ꯇꯥꯟꯖꯥꯁꯤꯗ ꯃꯍꯥꯗꯦꯕꯒꯤ ꯗꯨꯠ ꯃꯅꯥꯏ ꯑꯃ ꯂꯥꯛꯇꯅ, "ꯑꯥꯏ, ꯀꯅꯥ ꯀꯅꯥꯅꯣ ꯂꯥꯡꯉꯤꯕ? ꯆꯥ, ꯃꯐꯝꯁꯦ ꯒꯤꯔꯤ ꯀꯩꯂꯥꯁ ꯁꯤꯕ ꯃꯍꯥꯗꯦꯕꯒꯤ ꯖꯒꯥ ꯀꯩꯗꯧꯂꯛꯄ? ꯖꯒꯠ ꯀꯅꯥꯝꯇꯅ ꯌꯧꯕ ꯉꯝꯗꯕ ꯖꯒꯥꯁꯤꯗ ꯅꯥꯄꯟꯒ ꯂꯣꯏꯅꯅ ꯖꯒꯥꯁꯤꯗ ꯃꯌꯥꯝ ꯑꯃꯅ ꯂꯥꯡ ꯅꯤꯟ ꯈꯣꯡꯉ ꯂꯩꯔꯤꯕ ꯀꯔꯤꯒꯤꯅꯣ?" ꯔꯥꯕꯣꯟ ꯃꯥꯡꯑꯣꯏꯅꯅ ꯆꯣꯡꯊꯣꯛꯇꯨꯅ, "ꯍꯩ, ꯃꯍꯥꯗꯦꯕ ꯎꯅꯔꯨꯒꯦ ꯂꯥꯛꯄꯅꯤꯅꯦ꯫ ꯎꯅꯕ ꯌꯥꯔꯣꯏ꯫ ꯃꯔꯝꯗꯤ, ꯃꯔꯝ ꯍꯥꯏꯕꯕꯨ ꯏꯕꯨꯡꯉꯣ ꯏꯕꯦꯝꯃ ꯑꯅꯤꯗꯣ ꯁꯥꯟꯅꯔꯒ ꯂꯩꯔꯤ꯫ ꯑꯗꯨꯅ ꯀꯅꯥꯝꯇꯒꯤ ꯃꯇꯦꯡꯅ ꯆꯪꯉꯨꯕ ꯌꯥꯔꯣꯏ꯫ ꯑꯔꯦꯝꯕꯗ ꯊꯋꯥꯏ ꯊꯥꯅꯤ꯫ ꯔꯥꯕꯣꯟꯅ, "ꯀꯔꯤ? ꯍꯦꯔꯥ, ꯆꯪ ꯌꯥꯔꯣꯏ ꯍꯥꯏꯗꯤ ꯆꯪꯒꯦ꯫" ꯐꯛ! ꯃꯥꯒꯤ ꯔꯣꯠ ꯐꯝꯕꯥꯛ ꯑꯗꯨꯗꯒꯤ ꯄ꯭ꯔꯤꯊꯤꯕꯤ ꯆꯣꯡꯊꯔꯛꯇꯅ ꯔꯣꯠ ꯆꯠ ꯌꯥꯗ꯭ꯔꯕꯅꯤꯅ ꯃꯈꯣꯡꯅ ꯆꯠꯀꯅꯤ ꯍꯥꯏꯅ ꯒꯝ, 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 ꯒꯝ ꯀꯥꯈꯠꯂꯛꯑꯦ ꯆꯤꯡꯗꯨꯗ꯫ ꯆꯤꯡꯌꯥꯡ ꯇꯝꯅ ꯃꯍꯥꯗꯦꯕ ꯎꯅꯅꯤ ꯍꯥꯏꯗꯅ ꯅꯝꯐꯨꯗ ꯀꯥꯈꯠꯂꯛꯄ ꯃꯍꯥꯗꯦꯕꯒꯤ ꯁꯤꯡꯍꯗ꯭ꯋꯥꯔꯗꯨ ꯌꯧꯔꯛꯄꯗ, ꯅꯟꯗꯤꯗꯣ ꯊꯣꯡꯉꯥꯛꯄ ꯂꯦꯞꯄꯒ ꯂꯩꯔꯝꯕ ꯁꯛꯇꯝꯗꯨ ꯍꯦꯛ ꯎꯕꯗ ꯔꯥꯕꯣꯟ ꯅꯟꯗꯤ ꯎꯕꯗ, "ꯑꯦ, ꯑꯔꯦ ꯕꯟꯗꯣꯔ, ꯑꯦ, ꯌꯣꯡꯁꯨ ꯅꯠꯇꯦꯅꯦ, ꯃꯁꯥꯅ ꯃꯤ꯫ ꯅꯪꯗꯤ ꯖꯒꯥꯁꯦ ꯀꯩꯗꯧꯔꯝꯃꯤꯕ? ꯌꯣꯡ ꯑꯣꯏꯒꯦ ꯄꯨꯔꯥ ꯑꯣꯏꯔꯣ, ꯌꯣꯡꯁꯨ ꯑꯣꯏꯒꯨꯝ ꯇꯧ, ꯃꯤꯁꯨ ꯑꯣꯏꯒꯨꯝ ꯇꯧ, ꯍꯦ, ꯃꯤ ꯃꯔꯛ ꯌꯣꯡ ꯃꯔꯛ꯫ ꯅꯪꯗꯤ ꯀꯩꯗꯧꯔꯝꯃꯤꯕ ꯁꯤꯗ?" ꯅꯟꯗꯤ ꯔꯥꯕꯣꯟꯕꯨ ꯆꯤꯡꯅ ꯌꯦꯡꯉꯒ, "ꯍꯩ ꯂꯪꯀꯥꯄꯇꯤ ꯂꯪꯀꯦꯁ ꯔꯥꯕꯣꯟ, ꯅꯪꯅ ꯑꯩꯕꯨ ꯎꯔꯒ ꯅꯣꯛꯅꯔꯤ꯫ ꯍꯩ, ꯑꯩꯕꯨ ꯎꯔꯒ ꯅꯪꯅ ꯊꯑꯣꯏ ꯎꯁꯤꯠꯇꯕ ꯋꯥꯉꯥꯡꯒ ꯂꯣꯏꯅꯅ ꯅꯣꯛꯀ꯭ꯔꯦꯝ ꯍꯥꯏꯀ꯭ꯔꯦꯝꯅꯈꯤꯕꯒꯤ ꯗꯣꯁꯅ ꯅꯪ ꯌꯣꯡꯒꯤ ꯈꯨꯕꯥꯛꯇ ꯅꯪꯒꯤ ꯁꯥꯒꯩꯗꯣ ꯇꯨꯝꯃꯣꯀꯣ ꯔꯥꯕꯣꯟ꯫" ꯔꯥꯕꯣꯟꯅ ꯁꯥꯎ ꯃꯥꯜꯂꯦꯅꯦ꯫ "ꯍꯦ, ꯃꯤ ꯃꯔꯛ ꯌꯣꯡ ꯃꯔꯛ ꯑꯣꯏꯕ ꯅꯪꯕꯨ ꯃꯤ ꯃꯔꯛ ꯌꯣꯡ ꯃꯔꯛ ꯍꯥꯏꯔꯒ ꯑꯃꯨꯛꯁꯨ ꯁꯥꯎꯔꯤ ꯃꯥꯜꯂꯦꯅꯦ꯫ ꯍꯦꯔꯥ, ꯑꯣꯏꯔꯣꯏ ꯄꯥꯔꯣꯏꯗꯕ ꯌꯣꯡꯗꯕꯨ ꯍꯤꯡꯆꯥꯕ ꯁꯥꯒꯩ ꯇꯨꯝꯃꯨ꯫ ꯇꯣ, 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 ꯂꯩꯍꯧꯔꯣ, ꯇꯥꯅꯤꯡꯗꯦ, ꯁꯠ ꯆꯪꯒꯦ ꯍꯟꯗꯣ꯫" ꯅꯟꯗꯤꯅ ꯆꯪꯈꯤ ꯌꯥꯔꯣꯏ꯫ "ꯍꯦꯔꯥ, ꯀꯔꯤ? ꯊꯑꯣꯏ ꯎꯁꯤꯠꯇꯕ ꯄꯥꯄꯤ ꯆꯪꯒꯅꯤ ꯍꯥꯏꯗꯅ ꯅꯝꯗ ꯍꯣꯠꯅꯔꯛꯄ ꯅꯟꯗꯤꯅ ꯊꯣꯡ ꯑꯗꯨꯗꯒꯤ ꯐꯥꯔꯒ ꯊꯝꯈꯤꯕꯅꯤ꯫ ꯔꯥꯕꯣꯟꯁꯤ ꯆꯪꯕ ꯉꯝꯗ꯭ꯔꯦ, ꯃꯥꯒꯤ ꯄꯥꯡꯒꯜꯅ ꯅꯟꯗꯤꯅ ꯐꯥꯈꯤꯕꯗ꯫ ꯎꯄꯥꯏ ꯂꯩꯇ꯭ꯔꯕ ꯔꯥꯕꯣꯟꯅ, "ꯑꯣ, ꯅꯪꯅ ꯆꯪꯍꯜꯂꯔꯣꯏ ꯍꯥꯏꯔꯕꯗꯤ ꯅꯪꯒꯤ ꯀꯩꯂꯥꯁ ꯍꯥꯏꯅ ꯀꯧꯕ ꯆꯤꯡ ꯑꯁꯤꯒ ꯄꯨꯟꯅ ꯐꯛ ꯂꯪꯒꯦ ꯌꯦꯡꯉꯣ" ꯍꯥꯏꯗꯅ ꯀꯩꯂꯥꯁ ꯑꯁꯤ ꯇꯥꯛ ꯄꯥꯏꯔꯒ ꯆꯤꯡꯁꯤ ꯇꯥꯛ, ꯇꯥꯛ, ꯇꯥꯛ ꯃꯄꯥꯡꯒꯣꯝ 20 ꯑꯗꯨꯅ ꯅꯣꯝꯕ ꯀꯩꯂꯥꯁ ꯑꯁꯤ ꯊꯥꯔꯛ, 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 ꯐꯦꯠ, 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 ꯐꯦꯠ ꯊꯛꯈ꯫ ꯃꯇꯧꯁꯦ ꯎꯔꯕꯗ ꯂꯩꯔꯤꯕ ꯃꯍꯥꯗꯦꯕꯒꯤ ꯃꯅꯥꯏ ꯗꯨꯠ ꯃꯌꯥꯝ ꯆꯦꯟꯈꯠꯅꯔꯛꯏ ꯃꯍꯥꯗꯦꯕꯒꯤ ꯃꯥꯡ ꯑꯗꯨꯗ꯫ "ꯕꯨꯡꯉꯣ, ꯉꯁꯤꯁꯦ ꯂꯪꯀꯥ ꯅꯤꯡꯊꯧ ꯔꯥꯕꯣꯟ ꯂꯥꯛꯇꯅ ꯀꯩꯂꯥꯁ ꯍꯥꯏꯅ ꯀꯧꯕ ꯆꯤꯡ ꯑꯁꯦ ꯐꯨꯛꯑꯒ ꯂꯪꯉꯅꯤ ꯍꯥꯏꯅ ꯉꯁꯤꯁꯦ ꯃꯥꯅ ꯄꯥꯏꯔꯒ ꯅꯣꯡꯄꯗꯅꯤ ꯃꯐꯝꯁꯤꯅ ꯚꯨꯃꯤꯀꯝꯄ ꯌꯨꯍꯥꯔꯥꯕꯒꯨꯝꯅ ꯇꯧꯔꯤꯁꯤ꯫ ꯕꯨꯡꯉꯣ, ꯁꯣꯏꯗꯅ ꯃꯁꯤꯅ ꯐꯨꯛꯈꯤꯕ ꯇꯥꯔꯦ, ꯑꯋꯥꯕ ꯇꯥꯔꯕ ꯇꯥꯔꯦꯕꯨ꯫" ꯃꯍꯥꯗꯦꯕ ꯏꯁꯤ ꯁꯤꯅ ꯅꯣꯛꯑꯒ, "ꯔꯥꯕꯣꯟꯒꯤ ꯂꯤꯂꯥꯔꯥ?" "ꯃꯥꯅꯤ ꯕꯨꯡꯉꯣ, ꯔꯥꯕꯣꯟ ꯌꯧꯔꯛꯇꯅ ꯇꯧꯔꯦ꯫" "ꯑꯣ, ꯑꯗꯨꯗꯤ ꯍꯥꯏꯔꯝꯃꯒꯦ, ꯏꯕꯨꯡꯉꯣꯒꯤ ꯄꯗꯃꯥꯁꯟꯗ ꯂꯦꯡꯁꯤꯜꯂꯤꯕ ꯈꯣꯡꯐꯝ ꯌꯦꯠ ꯊꯪꯕꯗꯨꯅ ꯂꯩꯃꯥꯏꯗꯨꯗ ꯈꯨꯖꯤꯟꯅ ꯀꯛ ꯌꯩꯕꯅꯤ꯫" ꯔꯥꯕꯣꯟꯁꯤ ꯃꯄꯥꯝꯕꯣꯝ ꯊꯥꯔꯒ ꯂꯥꯏꯅ ꯊꯥꯛ, ꯊꯥꯛ, ꯊꯥꯛ ꯅꯣꯝꯃꯝꯕꯁꯦ ꯁꯝꯕꯨꯝ ꯑꯃ ꯏꯟꯕ ꯉꯝꯈꯤꯗ꯭ꯔꯦ꯫ ꯁꯪꯕ ꯌꯥꯕ ꯁꯪ, ꯃꯃꯥꯏ ꯃꯃꯤꯠ ꯄꯨꯡꯉꯥꯡ ꯉꯥꯡꯉꯦ, ꯈ꯭ꯋꯥꯡꯒ ꯑꯗꯨ ꯀ꯭ꯔꯨꯛ ꯀ꯭ꯔꯥꯛ ꯂꯣꯏ ꯂꯥꯎꯔꯦ꯫ ꯎꯄꯥꯏ ꯂꯩꯇ꯭ꯔꯦ, ꯏꯀꯥꯏ ꯅꯨꯡꯁꯤ ꯌꯥꯅꯈ꯭ꯔꯦ꯫ ꯃꯥꯒꯤ ꯏꯀꯥꯏ ꯅꯨꯡꯁꯤ ꯌꯥꯅꯕ ꯃꯇꯧꯗꯣ ꯃꯗꯨꯕꯨ ꯎꯔꯕꯗ ꯃꯍꯥꯗꯦꯕꯅ, "ꯑꯣ, ꯁꯛꯁꯤꯅꯁꯨ ꯙꯝꯀꯥ ꯇꯧ ꯂꯥꯛꯏꯕꯣꯔꯦ" ꯍꯥꯏꯗꯨꯅ ꯃꯍꯥꯗꯦꯕ ꯃꯥꯒꯤ ꯐꯝꯐꯝꯗꯨꯗꯒꯤ ꯄꯨ ꯍꯧꯒꯠꯂꯛꯇꯅ ꯂꯦꯡꯊꯣꯛꯂꯛꯑꯦ꯫ ꯁ꯭ꯔꯤ ꯚꯒꯋꯥꯟ ꯔꯥꯕꯣꯟꯒꯤ ꯃꯥꯡ ꯑꯗꯨꯗ, "ꯔꯥꯕꯣꯟ, ꯔꯥꯕꯣꯟ ꯏꯕꯨꯡꯉꯣ, ꯅꯅꯥꯏ ꯆꯣꯔꯣꯟ ꯈꯨꯔꯨꯝꯖꯔꯤ꯫ ꯅꯪ ꯏꯐꯝꯗ ꯚꯛꯇꯤ ꯀꯠꯂꯤ꯫ ꯍꯣꯏ, ꯄ꯭ꯔꯚꯨ, ꯅꯅꯥꯏ ꯆꯣꯔꯣꯟ ꯈꯨꯔꯨꯝꯖꯒꯦ꯫ ꯑꯣ, ꯃꯪꯒꯣꯜ ꯑꯣꯏꯔꯣ, ꯃꯪꯒꯣꯜ ꯑꯣꯏꯔꯣ꯫ ꯀꯣ, ꯃꯇꯨꯡꯗꯤ ꯂꯥꯟꯗꯕ ꯃꯤꯗ ꯀꯂꯪꯀ ꯈꯛ ꯁꯤꯡꯉꯨꯅꯨ꯫ ꯃꯪꯒꯣꯜ ꯑꯣꯏꯖꯔꯣ, ꯆꯠꯂꯣꯅꯦ ꯑꯗꯨꯗꯤ꯫ ꯐꯅꯤ ꯕꯨꯡꯉꯣ, ꯅꯅꯥꯏ ꯆꯣꯔꯣꯟ ꯈꯨꯔꯨꯝꯖꯔꯤ꯫ ꯍꯣ, ꯌꯧꯔꯣ" ꯍꯥꯏꯗꯅ, ꯁꯦ, ꯅꯪꯅ ꯀꯨꯝꯈꯤꯕꯒꯤ ꯅꯪꯒꯤ ꯔꯣꯗ ꯃꯅꯥꯛ ꯐꯥꯎꯕꯗꯣ, ꯃꯗꯨ ꯐꯥꯎꯕꯒꯤ ꯑꯩ ꯔꯣꯗ ꯑꯃ ꯄꯤꯒꯦ, ꯃꯁꯤ ꯇꯣꯡꯉ ꯀꯨꯝꯃꯨ, ꯅꯠꯇ꯭ꯔꯗꯤ ꯅꯪ ꯑꯃꯨꯛꯁꯨ ꯈꯨꯗꯤ ꯊꯤꯅ ꯑꯋꯥꯕ ꯇꯥꯔꯅꯤ" ꯍꯥꯏꯅ ꯃꯍꯥꯗꯦꯕ ꯃꯐꯝꯗ ꯏꯕꯨꯡꯉꯣꯒꯤ ꯑꯪꯁꯗꯒꯤ ꯔꯣꯗ ꯑꯃ ꯄꯨꯊꯣꯛꯄꯤꯔꯦ꯫ "ꯁꯦ, ꯁꯤ ꯃꯊꯛ ꯀꯥꯈꯠꯂꯣ, ꯅꯪ ꯔꯣꯗ ꯅꯥꯛ ꯐꯥꯎꯕꯗꯨ ꯆꯠꯂꯣ꯫" "ꯐꯅꯤ ꯏꯕꯨꯡꯉꯣ, ꯅꯅꯥꯏ ꯆꯠꯆꯔꯦ" ꯍꯥꯏꯗꯅ ꯃꯍꯥꯗꯦꯕ ꯆꯣꯔꯣꯟ ꯈꯨꯔꯨꯝꯃꯒ ꯔꯣꯗꯀꯤ ꯐꯝꯕꯥꯛ ꯊꯛ ꯑꯗꯨꯗ ꯀꯥꯈꯠꯇꯅ ꯆꯠꯈ꯭ꯔꯦ ꯔꯥꯕꯣꯟ꯫ ꯃꯥꯒꯤ ꯔꯣꯗ ꯐꯝꯕꯥꯛ ꯊꯛ ꯑꯗꯨꯗ ꯀꯥꯈꯠꯂꯦ꯫ ꯁꯨꯝ ꯑꯣꯏꯗꯅ ꯔꯥꯕꯣꯟꯁꯤ ꯃꯥꯒꯤ ꯇꯦꯡꯒꯣꯟꯒ ꯂꯣꯏꯅꯔꯒ ꯃꯊꯪ ꯃꯊꯪ ꯑꯣꯏꯅ ꯕꯣꯟꯅ ꯎꯄꯕꯣꯟꯅ ꯇꯄꯕꯣꯟ ꯁꯤꯡꯍꯥꯔ ꯀꯥꯅꯣꯟ ꯅꯗꯥ ꯅꯗꯤ ꯀꯣꯏꯅ ꯀꯣꯏꯅ ꯑꯁꯨꯝ ꯑꯁꯨꯝ ꯂꯥꯛꯄꯗ ꯊꯦꯡꯅ ꯊꯦꯡꯅꯕ ꯂꯩꯕꯥꯛ ꯂꯩꯕꯥꯛ ꯈꯨꯗꯤꯡꯃꯛꯀꯤ ꯅꯤꯡꯊꯧ ꯅꯤꯡꯊꯧ ꯃꯆꯥ ꯄꯨꯝꯅꯃꯛꯁꯤꯡ ꯑꯗꯣ ꯔꯥꯕꯣꯟꯅ ꯌꯧꯔꯛꯄꯗ ꯂꯩꯕꯥꯛ ꯑꯗꯨꯒꯤ ꯅꯤꯡꯊꯧ ꯄꯨꯝꯅꯃꯛꯁꯤꯡ ꯑꯗꯣ ꯔꯥꯕꯣꯟꯒ ꯂꯝꯕꯥ ꯀꯤꯈꯤꯗꯅ ꯔꯥꯕꯣꯟꯒꯤ ꯁꯛꯇꯤ ꯎꯕꯗ ꯂꯣꯏꯅ ꯃꯈꯥ ꯄꯣꯟꯒꯦ ꯍꯥꯏꯅ ꯌꯥꯖꯈ꯭ꯔꯦ꯫ ꯑꯁꯨꯝ ꯑꯣꯏꯗꯅ ꯅꯣꯡꯃ ꯅꯣꯡꯃꯒꯤ ꯑꯣꯏꯅ ꯂꯥꯛꯄꯗ ꯏꯕꯨꯡꯉꯣ, ꯔꯥꯝꯅ ꯃꯈꯥ ꯇꯥꯕꯤꯌꯨ ꯒꯨꯔꯨꯗꯦꯕ꯫ ꯑꯗꯨꯗꯒꯤ ꯔꯥꯕꯣꯟꯁꯤ ꯀꯝꯗꯧꯔꯦ? ꯁꯨꯝ ꯑꯣꯏꯗꯅ ꯔꯥꯕꯣꯟꯅ ꯅꯣꯡꯃ ꯅꯣꯡꯃ ꯂꯥꯛꯄꯗ ꯅꯣꯡꯃꯒꯤ ꯅꯨꯃꯤꯠ ꯑꯃꯗꯤ ꯔꯩꯃꯕꯣꯟ ꯑꯃꯒꯤ ꯃꯅꯨꯡꯗ ꯕꯦꯗꯕꯇꯤ ꯍꯥꯏꯅ ꯀꯧꯕꯤ ꯏꯕꯦꯝꯃꯁꯤ ꯇꯣꯞ ꯇꯧꯔꯒ ꯂꯩꯔꯝꯃꯤ꯫ ꯃꯥꯒꯤ ꯇꯣꯞ ꯇꯧꯔꯤꯕ ꯕꯣꯟ ꯑꯗꯨꯗ ꯔꯥꯕꯣꯟ ꯃꯥꯒꯤ ꯈꯣꯡꯃꯤ ꯂꯥꯟꯃꯤ ꯃꯌꯥꯝ ꯑꯗꯨꯒ ꯂꯣꯏꯅꯅ ꯂꯥꯛꯄꯗ ꯊꯨꯡꯉꯨꯔꯦꯅꯦ꯫ ꯕꯦꯗꯕꯇꯤꯒꯤ ꯇꯄꯥꯁ꯭ꯔꯣꯝꯗꯣ ꯃꯗꯨ ꯍꯦꯛ ꯌꯧꯔꯛꯄꯗ ꯀꯅꯥꯒꯤ ꯇꯄꯥꯁ꯭ꯔꯣꯝꯅ ꯂꯩꯔꯤꯕꯁꯤꯗꯤ? ꯈꯪꯗꯦꯕꯣ ꯔꯥꯖꯥ꯫ ꯔꯥꯕꯣꯟ ꯁꯦ ꯑꯔꯥꯝ ꯈꯧꯔꯥꯡꯕꯒꯤ ꯉꯥꯏꯍꯥꯛ ꯃꯥꯒꯤ ꯃꯐꯝꯗꯒꯤ ꯖꯣꯜ ꯏꯔꯤꯛ ꯑꯃꯇꯪ ꯑꯣꯏꯔꯕꯁꯨ ꯂꯧꯕ ꯌꯥꯕ꯭ꯔꯥ ꯌꯦꯡꯁꯤ, ꯀꯅꯥꯅꯣ ꯌꯦꯡꯁꯤ, ꯀꯅꯥ ꯏꯁꯇꯗꯦꯕꯅꯣ ꯃꯥꯅ ꯅꯤꯡꯉꯤꯕ ꯌꯦꯡꯉꯨꯁꯤ ꯂꯥꯎ ꯍꯥꯏꯗꯅ ꯔꯥꯕꯣꯟ ꯆꯪꯉꯛꯏ ꯃꯥꯒꯤ ꯏꯕꯦꯝꯃ ꯕꯦꯗꯕꯇꯤ ꯂꯩꯕ ꯖꯒꯥ ꯅꯥꯛ ꯑꯗꯨꯗ꯫ ꯀꯅꯥ ꯂꯩꯒꯦ? ꯕꯦꯗꯕꯇꯤ ꯃꯥꯒꯤ ꯙ꯭ꯌꯥꯟ ꯇꯣꯞ ꯑꯣꯏꯔꯒ ꯂꯩꯔꯝꯕꯤ꯫ ꯀꯅꯥꯅꯣ ꯑꯃ ꯀꯧꯔꯛꯄꯒꯤ ꯈꯣꯟꯖꯦꯜꯗꯨ ꯇꯥꯕꯗ ꯏꯕꯦꯝꯃꯅ ꯃꯥꯒꯤ ꯙ꯭ꯌꯥꯟꯗꯣ ꯇꯞꯅ ꯊꯥꯗꯣꯛꯆꯔꯒ ꯚꯛꯇꯤ ꯇꯥꯅ ꯈꯨꯔꯨꯝꯖꯔꯝꯃꯒ ꯂꯩꯊꯣꯛꯂꯛꯄ꯫ ꯑꯣ, ꯀꯔꯤ ꯇꯥꯛꯄꯤꯗꯒꯦ? ꯔꯥꯕꯣꯟ, ꯕꯦꯗꯕꯇꯤꯒꯤ ꯌꯦꯡꯉꯛꯄ ꯃꯇꯝꯗ ꯆꯨꯡꯐꯤꯔꯥꯟ ꯆꯥꯅ ꯐꯖꯕ ꯔꯨꯞ, ꯏꯟꯈꯠꯂꯛꯄꯒꯤ, ꯃꯊꯣꯠ ꯀꯥꯔꯛꯄꯒꯤ, ꯑꯃꯨꯛꯀꯁꯨ ꯊꯣꯏꯗꯣꯛꯅ ꯃꯤꯇꯥꯅꯐꯝ ꯑꯣꯏꯕ ꯍꯛꯆꯥꯡ, ꯁꯛꯇꯝꯗꯨ ꯍꯦꯛ ꯎꯕ ꯃꯤꯀꯨꯞꯇ ꯔꯥꯕꯣꯟꯁꯤ ꯇꯨ ꯆꯨꯡꯉꯤ꯫ ꯏꯕꯦꯝꯃꯕꯨ ꯃꯤꯇꯥꯈꯤꯕꯅ꯫ ꯕꯦꯝꯃ, ꯍꯥꯏꯌꯨ, ꯅꯪꯁꯦ ꯀꯅꯥꯅ ꯄꯣꯛꯆꯕꯤꯅꯣ? ꯖꯒꯥꯁꯤꯗ ꯀꯔꯤ ꯅꯤꯡꯕ ꯊꯨꯡꯗꯕꯒꯤ ꯅꯠꯇ꯭ꯔꯒ ꯀꯔꯤ ꯑꯋꯥꯠꯄ ꯂꯩꯔꯗꯅ ꯅꯪꯅ ꯇꯄꯁꯤ ꯑꯃꯒꯨꯝ ꯕꯣꯟꯁꯤꯒꯤ ꯃꯅꯨꯡꯗ ꯅꯗꯣꯝ ꯇꯔꯛ? ꯍꯥꯏꯌꯨ, ꯅꯃꯤꯡꯅ ꯀꯔꯤ ꯀꯧꯕ? ꯀꯅꯥꯒꯤ ꯃꯆꯥꯅꯣ? ꯏꯕꯦꯝꯃꯅ, ꯑꯣ, ꯂꯩꯖꯔꯝꯃꯤꯕ ꯑꯩꯁꯤꯗꯤ ꯑꯇꯩ ꯀꯅꯥ ꯅꯠꯇꯦ, ꯔꯥꯖꯥ꯫ ꯑꯩ ꯕ꯭ꯔꯤꯍꯁꯄꯇꯤ ꯁꯒꯣꯜꯁꯦꯟ ꯍꯥꯏꯅ ꯀꯧꯕ ꯒꯨꯔꯨꯗꯣ ꯑꯩꯒꯤ ꯏꯕꯨꯙꯧꯅꯤ꯫ ꯑꯩꯕꯨ ꯄꯣꯛꯄꯤꯕ ꯄꯤꯇꯥꯒꯤ ꯃꯤꯡꯅ ꯀꯨꯁꯙꯖ ꯀꯧꯏ꯫ ꯑꯣ, ꯑꯩꯕꯨ ꯄꯣꯛꯄ ꯄꯤꯇꯥꯗꯣ ꯃꯗꯨꯅ ꯖꯟꯃ ꯃꯥꯇꯥ ꯑꯄꯣꯛꯄꯤ ꯏꯃꯥ ꯌꯥꯎꯗꯅ ꯕꯦꯗꯒꯤ ꯄꯥꯊ ꯑꯣꯏꯕ ꯃꯇꯝꯗ ꯄꯤꯇꯥꯒꯤ ꯆꯤꯝꯕꯥꯜ ꯑꯗꯨꯗꯒꯤ ꯕꯦꯗꯒꯤ ꯃꯌꯦꯛꯇꯒꯤ ꯆꯣꯡꯊꯣꯛꯂꯛꯈꯤꯕꯤꯅꯤ ꯍꯥꯏꯗꯅ ꯑꯩꯒꯤ ꯏꯃꯤꯡꯁꯦ ꯕꯦꯗꯕꯇꯤ ꯍꯥꯏꯅ ꯀꯧꯕꯤ꯫ ꯑꯩ ꯄꯤꯇꯥꯒꯤ ꯃꯔꯨꯝ ꯊꯨꯞꯅ ꯕꯣꯜ ꯑꯁꯤꯒꯤ ꯃꯅꯨꯡꯗ ꯂꯩꯖꯔꯝꯃꯤ꯫ ꯑꯩꯕꯨ ꯄꯣꯛꯄ ꯄꯤꯇꯥꯗꯣ ꯐꯠꯇ꯭ꯔꯕ ꯇꯝꯊꯤꯔꯕ ꯔꯥꯏꯈꯦꯁꯁꯤꯡꯅ ꯍꯥꯠꯇꯣꯛꯄꯤꯈ꯭ꯔꯦ꯫ ꯑꯣ, ꯑꯗꯨꯗꯒꯤ ꯑꯩ ꯄꯤꯇꯥꯗꯨꯅ ꯌꯥꯝꯅ ꯆꯦꯠꯅ ꯊꯝꯕꯤꯔꯝꯕ ꯕꯦꯗꯒꯤ ꯃꯟꯇ꯭ꯔꯁꯤꯡ ꯑꯁꯤꯕꯨ ꯄꯥꯊ ꯇꯧꯖꯗꯅ, ꯏꯁꯣꯔꯒꯤ ꯅꯥꯝ ꯒꯨꯟ ꯁꯛꯁ ꯁꯣꯟꯖꯗꯅ, ꯕꯣꯜ ꯑꯁꯤꯒꯤ ꯃꯅꯨꯡꯗ ꯄꯤꯇꯥꯅ ꯄꯥꯝꯖꯔꯝꯕ ꯑꯗꯨꯃꯛ ꯉꯥꯛꯅ ꯂꯩꯖꯕꯤ ꯕꯦꯗꯕꯇꯤ ꯍꯥꯏꯅ ꯀꯧꯕꯤ ꯀꯩꯅ꯭ꯌꯥꯗꯨ ꯑꯩꯅꯤ꯫ ꯂꯦꯡꯕꯤꯔꯛꯏꯕꯅ ꯀꯅꯥ? ꯑꯣ, ꯕꯦꯝꯃ, ꯑꯩꯅꯤ ꯂꯪꯀꯥ ꯅꯤꯡꯊꯧ ꯔꯥꯕꯣꯟ ꯍꯥꯏꯔꯤꯕꯗꯨ꯫ ꯃꯔꯣꯜ ꯑꯍꯨꯝ ꯕꯤꯖꯣꯏ ꯉꯝꯕ, ꯁꯛꯇꯤꯁꯥꯂꯤ ꯑꯣꯏꯕ꯫ ꯑꯩꯒꯤ ꯊꯛꯇ ꯂꯩꯇ꯭ꯔꯦ ꯀꯅꯥꯝꯇ꯫ ꯑꯗꯨꯅ ꯁꯦ, ꯕꯦꯝꯃ, ꯅꯪꯅ ꯍꯧꯖꯤꯛꯁꯤꯗ ꯕꯣꯟꯁꯤꯒꯤ ꯃꯅꯨꯡꯗ ꯅꯪꯒꯤ ꯏꯟꯈꯠꯂꯛꯄꯒꯤ ꯖꯧꯕꯣꯟꯁꯦ ꯑꯔꯦꯝꯕꯗ ꯁꯩꯟꯌꯥꯁꯤꯅꯤ ꯑꯣꯏꯗꯅ ꯃꯥꯡꯍꯟꯈꯤꯕ ꯄꯥꯝꯃꯨꯏ꯫ ꯅꯪꯒꯤ ꯐꯖꯈ꯭ꯔꯕ ꯔꯨꯞ ꯒꯨꯟ ꯁꯥ, ꯅꯪ ꯑꯩꯒꯤ ꯏꯐꯝꯗ ꯆꯪꯖꯔꯣ, ꯑꯩꯒꯤ ꯏꯅꯥꯏ ꯑꯣꯏꯔꯣꯗꯅ, ꯑꯩ ꯁꯦꯕꯥ ꯐꯪꯉꯣꯅꯦ, ꯄꯨꯟꯁꯤꯗꯨ ꯃꯍꯩ ꯌꯥꯟꯖꯔꯣꯏꯕ꯫ ꯇꯥꯛꯄꯤꯔꯤꯕ ꯋꯥꯐꯝꯁꯦ ꯑꯩ ꯌꯥꯖꯕ ꯉꯝꯃꯣꯏꯗꯧꯔꯤ꯫ ꯍꯥ, ꯃꯔꯝꯗꯤ? ꯃꯔꯝ ꯍꯥꯏꯕꯕꯨ ꯔꯥꯖꯥ, ꯑꯩꯕꯨ ꯄꯣꯛꯄ ꯄꯤꯇꯥꯗꯨꯅ ꯑꯩ ꯑꯁꯦ ꯁ꯭ꯋꯌꯪ ꯄꯔꯃꯦꯁ꯭ꯋꯔ ꯚꯒꯋꯥꯟ ꯁ꯭ꯔꯤ ꯀ꯭ꯔꯤꯁꯅꯒꯤ ꯆꯔꯣꯟꯗ ꯊꯥꯖꯒꯦ ꯍꯥꯏꯅ ꯀꯟꯅ ꯈꯟꯖꯔꯝꯃꯤ꯫ ꯑꯗꯨꯒꯨꯝꯕ ꯚꯒꯋꯥꯟ ꯑꯗꯣ ꯃꯥꯒꯤ ꯆꯔꯣꯟꯕꯨ ꯐꯪꯖꯕꯗ ꯃꯇꯦꯡ ꯑꯣꯏꯅꯅꯕꯒꯤꯗꯃꯛ ꯏꯁꯣꯔꯒꯤ ꯚꯛꯇꯤꯗ, ꯏꯁꯣꯔꯒꯤ ꯁꯥꯙꯣꯟꯗ ꯑꯩꯁꯦ ꯄꯨꯛꯅꯤꯡ ꯆꯪꯉꯒ ꯂꯩꯖꯕꯤꯅꯤ꯫ ꯖꯒꯠꯇ ꯂꯩꯔꯤꯕ ꯄꯨꯔꯨꯁ ꯑꯃꯠꯇꯒꯤ ꯃꯐꯝꯗ ꯑꯩ ꯃꯤꯠꯌꯦꯡ ꯊꯝꯖꯔꯣꯏ꯫ ꯁꯨꯞꯅꯇꯒꯤ ꯑꯥꯗꯤ ꯅꯤꯔꯟꯖꯣꯟ ꯑꯣꯏꯕ, ꯑꯥꯗꯤ ꯕꯤꯖ ꯑꯣꯏꯕ ꯄꯔꯃꯦꯁ꯭ꯋꯔ ꯚꯒꯋꯥꯟ ꯁ꯭ꯔꯤ ꯀ꯭ꯔꯤꯁꯅꯗꯣ ꯃꯥꯇꯒꯤ ꯃꯅꯥꯏ ꯑꯣꯏꯖꯒꯦ ꯍꯥꯏꯅ ꯂꯩꯖꯕꯤ ꯑꯩꯅꯦꯀꯣ ꯂꯪꯀꯥꯄꯇꯤ꯫ ꯋꯥꯐꯝꯁꯤꯒꯤꯗꯃꯛ ꯑꯣꯏꯔꯒꯗꯤ ꯑꯩꯕꯨ ꯋꯥꯔꯧꯕꯤꯅꯨ꯫ ꯀꯔꯤ? ꯑꯩ, ꯅꯪꯒꯤ ꯀ꯭ꯔꯤꯁꯅ ꯑꯥꯗꯤ ꯅꯤꯔꯟꯖꯣꯟ ꯍꯥꯏꯕꯗꯨ ꯊꯦꯡꯅꯕ ꯃꯐꯝꯗ ꯍꯥꯠꯀꯦꯅ ꯑꯩꯅ ꯊꯤꯔꯤꯕꯅꯤꯅꯦꯍꯦ꯫ ꯀꯩꯗꯧꯅꯤ ꯃꯥꯅ? ꯑꯩꯅ ꯊꯣꯛꯑꯦ ꯍꯥꯠꯇꯣꯛꯄꯗ ꯍꯦ, ꯈꯜꯂꯨꯅꯨ꯫ ꯀꯨꯏꯔꯕꯅꯤ ꯃꯥꯗꯤ ꯍꯅꯨꯔꯕꯅꯤ꯫ ꯍꯅꯨꯔꯕ ꯃꯐꯝꯗꯕꯨ ꯅꯪꯒꯨꯝꯕ ꯏꯟꯈꯠꯂꯛꯄ ꯅꯍꯥ ꯑꯣꯏꯕ ꯀꯔꯤ? ꯇꯨꯝꯂꯧ, ꯆꯠꯂꯣ꯫ ꯅꯠꯇꯦ, ꯅꯠꯇꯦ, ꯋꯥꯐꯝꯗꯣ ꯑꯩ ꯉꯝꯖꯔꯣꯏ꯫ ꯏꯔꯥ, ꯐꯟ ꯆꯣꯡꯁꯤꯜꯂꯛꯇꯅ ꯏꯕꯦꯝꯃꯩ ꯈꯨꯗꯥꯡ ꯇꯥꯞ ꯂꯩꯃꯥꯏꯗ ꯇꯤꯡꯗꯝ ꯍꯥꯏꯌꯠꯂꯒ ꯃꯥꯒꯤ ꯑꯅꯤꯡ ꯑꯄꯥꯝꯕ ꯄꯨꯝꯅꯃꯛꯁꯤꯡ ꯑꯗꯨ ꯕꯦꯗꯕꯇꯒꯤ ꯃꯐꯝꯗꯒꯤ ꯂꯧꯈ꯭ꯔꯦ꯫ ꯆꯠꯈ꯭ꯔꯦ ꯔꯥꯕꯣꯟ ꯃꯅꯤꯡ ꯇꯝꯕ ꯐꯪꯉꯒ꯫ ꯕꯦꯗꯕꯇꯤ ꯅꯤꯡꯕ ꯀꯥꯏꯔꯕꯤ, ꯃꯥꯒꯤꯗꯃꯛꯅꯤ ꯍꯟꯅ ꯌꯦꯡꯕꯗ ꯀꯅꯥ ꯎꯗ꯭ꯔꯕꯤ꯫ ꯅꯨꯃꯤꯠꯇꯨꯗ ꯃꯥꯒꯤ ꯐꯪꯉꯤꯕ ꯗꯁꯥꯗꯨꯗ ꯃꯃꯤꯠ ꯑꯅꯤꯗ ꯃꯄꯤꯗꯤ ꯇꯔꯪ ꯆꯦꯟꯊꯔꯒ, ꯑꯣ! ꯇꯣꯜꯂꯤꯗꯀꯣ ꯅꯨꯄꯤꯖꯥ ꯑꯣꯏꯕꯤ ꯃꯄꯣꯛ꯫ ꯑꯩꯅ ꯈꯟꯖꯔꯨꯕ, ꯑꯩꯕꯨ ꯄꯣꯛꯄ ꯄꯤꯇꯥꯅ ꯁꯥꯒꯠꯆꯔꯨꯕ ꯑꯥꯁꯥ ꯄꯨꯝꯅꯃꯛ ꯉꯁꯤꯗꯤ ꯉꯝꯅ ꯑꯔꯦꯝꯕꯗ ꯇꯥꯔꯦꯗꯀꯣ, ꯍꯥ ꯀ꯭ꯔꯤꯁꯅ꯫ ꯏꯕꯨꯡꯉꯣ, ꯅꯅꯥꯏꯒꯤ ꯃꯃꯜ ꯌꯥꯎꯗ꯭ꯔꯕ ꯄꯥꯞ ꯆꯦꯜꯂꯕ ꯍꯛꯆꯥꯡꯁꯦ ꯃꯁꯤꯕꯨ ꯄꯨꯗꯨꯅ ꯀꯔꯤꯕꯨ ꯀꯥꯟꯅꯔꯨꯈꯤꯅꯤ? ꯀꯥꯟꯅꯗ꯭ꯔꯕ ꯃꯄꯣꯛ ꯑꯁꯦ ꯃꯩꯅꯨꯡꯗ ꯆꯣꯡꯁꯤꯜꯂꯒ ꯄ꯭ꯔꯥꯟ ꯊꯥꯔꯒꯦ꯫ ꯃꯊꯪꯒꯤ ꯃꯄꯣꯛ ꯑꯗꯨꯗꯗꯤ ꯁ꯭ꯋꯌꯪ ꯄꯔꯃꯦꯁꯣꯔ ꯏꯕꯨꯡꯉꯣ ꯃꯥꯒꯤ ꯇꯉꯥꯡꯂꯕ ꯆꯨꯔꯣꯜ ꯑꯅꯤꯒꯤ ꯃꯅꯥꯏ ꯑꯣꯏ ꯑꯃꯨꯛꯇꯗꯤ ꯐꯪꯖꯒꯦ ꯍꯥꯏꯕ ꯋꯥꯈꯜ ꯑꯁꯤꯗ ꯆꯞ ꯌꯨꯡꯅ ꯈꯜꯂꯗꯅ ꯕꯣꯟꯒꯤ ꯃꯅꯨꯡꯗꯒꯤ ꯁꯤꯡꯒꯪ ꯊꯤꯔꯨꯔꯦ꯫ ꯄꯣꯔꯛꯇꯅ ꯄꯩꯔꯦ ꯁꯤꯡꯒꯪ ꯏꯕꯦꯝꯃꯅ꯫ ꯁꯤꯡꯒꯪ ꯑꯗꯣ ꯃꯩ ꯍꯧꯒꯠꯂꯦ꯫ ꯃꯩ ꯑꯗꯨꯅ ꯉꯪꯂꯥꯎ ꯈꯣꯡꯅ ꯆꯥꯛꯂꯛꯑꯕ ꯃꯇꯝꯗꯨꯗ ꯕꯦꯗꯕꯇꯤ ꯃꯃꯤꯠꯇ ꯃꯄꯤ ꯇꯔꯪ ꯆꯤꯟꯊꯔꯒ, "ꯑꯒꯅꯤꯗꯦꯕ ꯃꯩ ꯀꯧꯕ ꯂꯥꯏ, ꯅꯪꯅ ꯁꯥꯈꯤ ꯑꯣꯏꯕꯤꯌꯨꯀꯣ, ꯑꯒꯅꯤ꯫ ꯅꯪꯗꯤ ꯄꯨꯝꯅꯃꯛ ꯎꯔꯤꯕꯅꯤ, ꯅꯪꯗꯤ ꯄꯨꯝꯅꯃꯛ ꯈꯪꯉꯤꯅꯤ꯫ ꯉꯁꯤ ꯑꯩꯒꯤ ꯃꯄꯣꯛꯅ ꯐꯪꯉꯤꯕ ꯗꯁꯥ, ꯃꯊꯪꯒꯤ ꯃꯄꯣꯛ ꯑꯗꯨꯗꯗꯤ ꯄꯥꯄꯤ ꯂꯪꯀꯥ ꯔꯥꯕꯣꯟ ꯃꯥꯒꯤ ꯃꯊꯛꯇ ꯂꯃꯟ ꯁꯤꯡꯕ ꯉꯝꯕꯇꯗꯤ ꯆꯨꯔꯣꯟꯅ ꯄꯤꯅꯕꯤꯌꯨꯀꯣ, ꯍꯦ ꯑꯒꯅꯤ ꯗꯦꯕꯣ ꯃꯩ ꯀꯧꯕ ꯂꯥꯏ꯫" ꯃꯩ ꯑꯗꯨꯗ ꯚꯛꯇꯤ ꯇꯥꯅ ꯈꯨꯔꯨꯝꯖꯔꯤ꯫ ꯇꯔꯦꯠꯂꯛ ꯑꯣꯏꯅ ꯗꯛꯁꯤꯅꯥ ꯚꯥꯔꯠꯇꯗ ꯀꯣꯏꯔꯦ ꯌꯦꯂꯣꯏꯅꯅ꯫ ꯇꯔꯦꯠꯂꯛ ꯁꯨꯔꯕ ꯃꯇꯝꯗꯨꯗ, "ꯍꯦ ꯑꯒꯅꯤ, ꯍꯟꯗꯛ ꯄꯣꯛꯄ ꯃꯄꯣꯛꯇ ꯅꯅꯥꯏꯒꯤ ꯃꯥꯡꯒꯗꯧꯔꯤꯕ ꯍꯛꯆꯥꯡꯁꯤ ꯃꯊꯪ ꯃꯄꯣꯛ ꯑꯗꯨꯗꯗꯤ ꯁ꯭ꯔꯤ ꯅꯥꯔꯥꯌꯟꯒꯤ ꯆꯨꯔꯣꯟ ꯁꯦꯕꯥꯕꯨ ꯐꯪꯉꯒ ꯁꯨꯡꯂꯥꯡꯗꯒꯤ ꯂꯪꯀꯥ ꯔꯥꯕꯣꯟ ꯉꯝꯅ ꯃꯥꯡꯍꯟꯕ ꯉꯝꯍꯟꯕꯤꯌꯨꯀꯣ, ꯍꯦ ꯗꯦꯕ" ꯍꯥꯏꯗꯅ ꯈꯣꯡ ꯅꯣꯟꯖꯔꯝꯃꯒ ꯉꯪꯂꯥꯎ ꯈꯣꯡꯅ ꯆꯥꯛꯂꯤꯕ ꯃꯩꯔꯤ ꯃꯅꯨꯡ ꯑꯗꯨꯗ ꯕꯦꯗꯕꯇꯤ ꯑꯀꯤꯕ ꯃꯆꯦꯠ ꯌꯥꯎꯗꯅ ꯆꯣꯡꯁꯤꯜꯂꯒ ꯃꯥꯒꯤ ꯄꯥꯞ ꯆꯦꯜꯂꯕ ꯍꯛꯆꯥꯡ ꯑꯗꯨ ꯃꯩꯗ ꯗꯥꯟ ꯄꯤꯈ꯭ꯔꯦ꯫ ꯁꯛꯇꯝꯗꯨ ꯎꯔꯒ ꯂꯥꯏ ꯄꯨꯝꯅꯃꯛꯅ, "ꯑꯣ! ꯐꯖꯗꯦꯗꯀꯣ ꯍꯦ ꯔꯥꯕꯣꯟ! ꯀꯩꯅ꯭ꯌꯥꯒꯤ ꯃꯐꯝꯗ ꯑꯁꯨꯛ ꯊꯃꯣꯏ ꯁꯣꯛꯍꯟꯕ, ꯃꯁꯤꯅꯗꯤ ꯅꯪꯒꯤ ꯃꯄꯣꯛ ꯑꯗꯨ ꯀꯔꯤ ꯑꯣꯏꯔꯗꯧꯔꯤ? ꯅꯪꯒꯤ ꯄꯣꯂꯣꯏ ꯁꯤꯔꯐꯝꯗ ꯀꯔꯤ ꯑꯣꯏꯔꯒꯗꯧꯔꯤ ꯍꯦ ꯔꯥꯕꯣꯟ?" ꯃꯌꯥꯝ ꯄꯨꯝꯅꯃꯛꯁꯤꯡ ꯑꯗꯨ ꯔꯥꯕꯣꯟꯗ ꯅꯤꯟꯗꯥ ꯇꯧꯅꯈꯤ꯫ ꯑꯃꯨꯛ ꯂꯥꯌꯥꯝ ꯑꯗꯨꯅ ꯚꯥꯂꯣ, ꯃꯊꯪꯒꯤ ꯃꯄꯣꯛ ꯑꯗꯨꯗ ꯕꯦꯗꯕꯇꯤ ꯃꯁꯨꯡꯂꯥꯡꯗꯒꯤ ꯄꯥꯄꯤ ꯃꯍꯥꯆꯟꯗꯥꯜꯁꯦ ꯂꯦꯞꯅ ꯃꯥꯡꯕ ꯑꯣꯏꯔꯁꯅꯨ ꯍꯥꯏꯕꯁꯤꯗ ꯑꯃꯨꯛ ꯅꯨꯡꯉꯥꯏꯅꯈꯤ꯫ ꯑꯁꯨꯝ ꯑꯣꯏꯗꯅ ꯂꯥꯏ ꯃꯌꯥꯝ ꯄꯨꯝꯅꯃꯛ ꯑꯗꯨ ꯑꯃꯨꯛ ꯋꯥꯏ, ꯑꯃꯨꯛ ꯅꯨꯡꯉꯥꯏꯗꯅ ꯂꯥꯏꯔꯩꯄꯥꯛ ꯑꯗꯨꯒꯤ ꯃꯅꯨꯡꯗ ꯂꯩ꯫ ꯁꯤꯗꯒꯤꯗꯤ ꯔꯥꯕꯣꯟ ꯃꯊꯪ ꯃꯊꯪ ꯂꯦꯞꯄ ꯂꯩꯇꯅ ꯑꯃꯨꯛꯀ ꯍꯟꯅ ꯃꯈꯥ ꯇꯥꯅ ꯃꯥꯒꯤ ꯕꯤꯖꯣꯏꯒꯤ ꯖꯥꯇ꯭ꯔꯥ ꯈꯣꯡꯆꯠ ꯑꯁꯤ ꯆꯠꯂꯛ ꯆꯠꯄ ꯌꯥꯕ ꯑꯁꯨꯝ ꯑꯁꯨꯝ ꯆꯠꯂꯛꯄ ꯃꯇꯝꯗ ꯃꯥꯔꯨꯇ ꯍꯥꯏꯅ ꯀꯧꯕ ꯅꯤꯡꯊꯧꯗꯣ ꯃꯥꯅ ꯄꯥꯟꯕ ꯂꯩꯕꯥꯛ ꯑꯗꯨꯒꯤ ꯃꯅꯨꯡꯗ ꯊꯨꯡꯉꯨꯔꯦꯅꯦ꯫ ꯖꯝꯕꯨꯗꯤꯞꯀꯤ ꯈ꯭ꯋꯥꯏ ꯆꯥꯎꯔꯕ ꯅꯤꯡꯊꯧꯅꯤ, ꯏꯅꯥꯛ ꯀꯩꯔꯥꯛ ꯈꯨꯜꯂꯕ, ꯁꯛꯇꯤ ꯄꯨꯝꯅꯃꯛꯅ ꯇꯤꯜꯂꯕ꯫ ꯍꯥꯏꯔꯤꯕ ꯃꯥꯔꯨꯇꯁꯤ ꯃꯥꯒꯤ ꯖꯒꯥꯁꯤꯗ ꯆꯥꯎꯔꯕ ꯖꯩꯒꯁꯤ ꯂꯤꯡꯈꯠꯂꯤ꯫ ꯄ꯭ꯔꯤꯊꯤꯕꯤꯒꯤ ꯏꯍꯥꯟ ꯍꯥꯟꯕ ꯖꯩꯒ ꯂꯤꯡꯈꯠꯄ ꯃꯤꯁꯛ ꯍꯥꯏꯔꯒꯗꯤ ꯃꯥꯔꯨꯇ꯫ ꯖꯩꯒꯁꯤ ꯃꯃꯥꯡꯗ ꯀꯅꯥꯒꯨꯝꯕ ꯑꯃꯠꯇꯅ ꯄ꯭ꯔꯤꯊꯤꯕꯤꯁꯤꯗ ꯖꯩꯒꯁꯤ ꯂꯤꯡꯈꯠꯄ ꯉꯝꯈꯤꯗꯦ꯫ ꯃꯥꯔꯨꯇ ꯄꯣꯛꯄ ꯃꯄꯥꯕꯨꯡ ꯀꯔꯝꯙꯝꯅꯆꯤꯡꯕ ꯇꯣꯉꯥꯟ ꯇꯣꯉꯥꯟꯕ ꯅꯤꯡꯊꯧ ꯅꯤꯡꯊꯧ ꯃꯆꯥ ꯃꯤꯔꯣꯟ ꯃꯤꯔꯣꯟ ꯀꯌꯥꯅ ꯖꯩꯒꯁꯦ ꯂꯤꯡꯈꯠꯀꯦ ꯍꯦꯛ ꯍꯣꯠꯅꯔꯨꯏ꯫ ꯏꯟꯗ꯭ꯔꯔꯥꯖ ꯆꯨꯔꯥꯔꯦꯅ ꯄ꯭ꯔꯤꯊꯤꯕꯤꯗ ꯖꯩꯒ ꯂꯤꯡꯈꯠꯄ ꯌꯥꯔꯣꯏ꯫ ꯖꯩꯒ ꯂꯤꯡꯈꯠꯂꯒꯗꯤ ꯁꯔꯒꯒꯤ ꯅꯨꯡꯉꯥꯏꯕ ꯚꯩꯔꯨꯞꯇꯣ ꯄ꯭ꯔꯤꯊꯤꯕꯤꯗ ꯂꯩꯈ꯭ꯔꯅꯤ꯫ ꯑꯗꯨꯅ ꯄ꯭ꯔꯤꯊꯤꯕꯤꯗ ꯄꯥꯇꯥꯟꯗ ꯖꯩꯒ ꯑꯃꯠꯇ ꯇꯧ ꯌꯥꯔꯣꯏ꯫ ꯏꯟꯗ꯭ꯔꯅ ꯊꯤꯡꯕ꯫ ꯑꯗꯨꯅ ꯃꯥꯒꯤ ꯖꯩꯒꯁꯤ ꯀꯅꯥꯝꯇꯅ ꯂꯤꯡꯈꯠꯄ ꯉꯝꯃꯛꯈꯤꯗ꯭ꯔꯕꯗꯣ ꯀꯥꯏꯅ ꯊꯪꯗ ꯃꯥꯔꯨꯇ ꯅꯤꯡꯊꯧ ꯈꯛꯇꯅ ꯃꯥꯒꯤ ꯁꯛꯇꯤꯇꯅ ꯕ꯭ꯔꯤꯍꯁꯄꯇꯤꯒꯤ ꯃꯅꯥꯎ ꯅꯤꯄꯥ ꯁꯪꯕꯔꯇꯒꯤ ꯃꯐꯝꯗ ꯍꯥꯏꯖꯔꯒ, ꯁꯪꯕꯔꯇꯅ ꯃꯥꯒꯤ ꯖꯩꯒꯒꯤ ꯍꯣꯝꯖꯩ ꯄꯥꯏꯕ ꯑꯣꯏꯗꯅ ꯖꯩꯒꯁꯦ ꯂꯤꯡꯈꯠꯂꯤ꯫ ꯑꯉꯛꯄꯅꯤ, ꯃꯥꯔꯨꯇ ꯅꯤꯡꯊꯧꯒꯤ ꯖꯩꯒ ꯅꯤꯇꯤ ꯅꯤꯇꯤ ꯈꯨꯗꯤꯡꯒꯤ ꯕ꯭ꯔꯥꯍꯃꯣꯟ 20,000 20,000ꯒꯤ ꯃꯐꯝꯗ ꯄꯤꯖꯩ, ꯄꯤꯊꯛꯏ, ꯄꯦꯜꯍꯜꯂꯤ꯫ ꯄꯤꯖꯔꯤꯕ ꯕ꯭ꯔꯥꯍꯃꯣꯟ 20,000 ꯑꯁꯦ ꯆꯨꯝꯅꯒꯤ ꯄꯤꯖꯕ ꯅꯠꯇꯦ꯫ ꯄꯤꯖꯕꯒꯤ ꯁꯅꯥꯒꯤ ꯄꯨꯈꯝꯅꯤ꯫ ꯃꯊꯦꯜ 108, ꯁꯅꯥꯒꯤ ꯇꯦꯡꯀꯣꯠ 108 ꯍꯥꯏꯔꯤꯕꯁꯦ ꯑꯃꯈꯛꯇ ꯅꯠꯇꯕ, ꯕ꯭ꯔꯥꯍꯃꯣꯟ 20,000 ꯑꯗꯨꯒꯤ ꯄꯨꯈꯝ 20,000, ꯇꯦꯡꯀꯣꯠ 108, 108ꯗꯣ 20,000ꯁꯦ ꯑꯌꯨꯛꯇ ꯄꯤꯖꯕꯒꯤ ꯁꯅꯥꯒꯤ ꯇꯦꯡꯀꯣꯠ ꯈꯨꯖꯥꯏ, ꯁꯅꯥꯒꯤ ꯄꯨꯈꯝ ꯂꯩꯔꯤ ꯃꯌꯥꯝꯗꯣ ꯂꯣꯏꯅꯃꯛ ꯃꯗꯣ ꯍꯨꯟꯗꯣꯛꯈꯤꯕ ꯁꯤꯃꯥꯂꯣꯏ ꯆꯤꯡꯒꯤ ꯅꯥꯄꯣꯝꯗ꯫ ꯅꯨꯃꯤꯗꯥꯡꯒꯤ ꯆꯥꯛꯂꯦꯟꯒꯤ ꯃꯇꯝꯗ ꯑꯃꯨꯛ ꯁꯅꯥꯒꯤ ꯑꯍꯟꯕ ꯄꯨꯈꯝ, ꯑꯍꯟꯕ ꯇꯦꯡꯀꯣꯠ, ꯑꯍꯟꯕ ꯁꯅꯥꯒꯤ ꯈꯨꯖꯥꯏ, ꯃꯗꯨꯁꯨ ꯑꯃꯨꯛ ꯆꯥꯕ ꯂꯣꯏꯔꯒ ꯍꯤꯃꯥꯂꯣꯏ ꯅꯥꯄꯣꯝꯗ ꯍꯨꯟꯗꯣꯛꯈꯤꯕ꯫ ꯃꯊꯪ ꯅꯣꯡꯉꯥꯟꯕꯒꯤ ꯁꯨꯝ ꯅꯤꯇꯤ ꯅꯤꯇꯤ ꯈꯨꯗꯤꯡꯒꯤ ꯃꯥꯅ ꯄꯤꯖꯔꯤꯕꯁꯦ ꯁꯅꯥꯒꯤ ꯇꯦꯡꯀꯣꯠ ꯌꯥꯝꯈ꯭ꯔꯕ, ꯁꯅꯥꯒꯤ ꯄꯨꯈꯝ ꯌꯥꯝ꯫ ꯁꯨꯝ ꯑꯣꯏꯗꯅ ꯃꯥꯅ ꯀꯜꯂꯛꯏꯕ ꯃꯥꯒꯤ ꯖꯩꯒꯁꯤ ꯆꯍꯤ 20,000 ꯆꯨꯞꯅꯅꯦ ꯃꯥꯅ ꯀꯠꯇꯧꯔꯤꯕ ꯖꯩꯒꯁꯤ꯫ ꯑꯉꯛꯄꯅꯤ꯫ ꯂꯜꯂꯩꯕ ꯄ꯭ꯔꯤꯊꯤꯕꯤꯒꯤ ꯃꯇꯝꯗꯣ ꯃꯗꯩꯗ ꯀꯨꯕꯦꯔꯗꯒꯤ ꯃꯥꯅ ꯍꯦꯜꯂꯤ꯫ ꯃꯍꯥꯁꯛꯇꯤꯅꯤ꯫ ꯍꯥꯏꯔꯤꯕ ꯑꯁꯤꯒꯨꯝꯕ ꯃꯥꯔꯨꯇꯅ ꯂꯤꯡꯈꯠꯂꯤꯕ ꯖꯩꯒꯒꯤ ꯍꯥꯕꯤꯗꯣ ꯆꯥꯔꯨꯒꯗꯧꯒꯤ, ꯖꯩꯒꯒꯤ ꯂꯩꯇꯦꯡ ꯑꯣꯏꯔꯨꯒꯗꯧꯒꯤ ꯂꯥꯏ ꯀꯣꯇꯤ 33ꯁꯦ ꯇꯠꯇꯅ ꯃꯥꯒꯤ ꯖꯒꯥꯗꯨꯗ ꯂꯥꯛꯅꯩ, ꯌꯦꯡꯉꯩ, ꯌꯥꯎꯔꯛꯏ꯫ ꯐꯣꯡꯅꯗꯤ ꯌꯥꯎꯕ ꯅꯠꯇꯦ, ꯂꯣꯟꯅ ꯂꯣꯟꯅ ꯃꯃꯤꯒꯤ ꯃꯁꯛ ꯑꯣꯏꯔꯒ ꯃꯥꯒꯤ ꯖꯩꯒꯗꯣ ꯌꯦꯡꯕ ꯂꯥꯛꯏ, ꯌꯥꯎꯔꯔꯤ, ꯃꯪꯒꯣꯟ ꯄꯤꯔꯔꯤ꯫ ꯑꯁꯤꯒꯨꯝꯕ ꯃꯥꯒꯤ ꯖꯩꯒ ꯃꯐꯝ ꯑꯗꯨꯗ ꯔꯥꯕꯣꯟꯁꯤ ꯃꯥꯒꯤ ꯌꯥꯝꯈ꯭ꯔꯕ ꯇꯦꯡꯒꯣꯜ ꯑꯗꯨꯒ ꯂꯣꯏꯅꯅ ꯖꯣꯏ ꯁꯤꯡꯍꯅꯥꯗꯒ ꯂꯣꯏꯅꯅ ꯂꯥꯎ ꯂꯥꯎ ꯂꯥꯛꯄ ꯊꯨꯡꯉꯔꯦ ꯃꯥꯒꯤ ꯗ꯭ꯋꯥꯔꯗꯨꯗ꯫ ꯗ꯭ꯋꯥꯔꯗꯣ ꯃꯗꯨ ꯍꯦꯛ ꯌꯧꯔꯛꯄ ꯃꯇꯝꯗ ꯊꯣꯉꯥꯛꯄ ꯌꯦꯡꯉꯒ, "ꯍꯥꯏ ꯔꯥꯖꯗ꯭ꯋꯥꯔꯤ, ꯗ꯭ꯋꯥꯔꯤꯅ ꯀꯔꯤ ꯇꯥꯛꯄꯤꯗꯒꯦ? ꯆꯠꯂꯣ, ꯅꯔꯩꯕꯥꯛ ꯑꯁꯤꯒꯤ ꯃꯅꯨꯡꯗ ꯄꯥꯜꯂꯤꯕ ꯅꯤꯡꯊꯧ ꯀꯅꯥꯅꯣ?" "ꯂꯩꯕꯥꯛꯁꯤꯒꯤ ꯅꯤꯡꯊꯧꯗꯤ ꯃꯥꯔꯨꯇ ꯀꯧꯖꯩ꯫" "ꯑꯣ, ꯆꯠꯂꯣ, ꯔꯥꯕꯣꯟ ꯂꯩ, ꯗꯤꯒꯕꯤꯖꯣꯏ ꯂꯥꯛꯏ, ꯊꯣꯛꯂꯛꯎ ꯂꯥꯎ꯫ ꯃꯇꯤꯛ ꯂꯩꯔꯦꯗꯅ ꯑꯩꯒ ꯂꯣꯏꯅꯅ ꯂꯥꯟ ꯄꯥꯁꯤ ꯂꯥꯎ, ꯂꯩꯇ꯭ꯔꯦꯗꯅ ꯃꯉꯛꯇ ꯐꯤ ꯌꯦꯠꯂꯒ ꯆꯪꯖꯔꯨꯔꯣ ꯂꯥꯎ, ꯆꯠꯂꯣ, ꯄꯥꯎꯁꯤ ꯄꯤꯔꯨꯆꯣ꯫" "ꯑꯣ, ꯇꯥꯛꯄꯤꯔꯤꯁꯤ ꯍꯣꯏꯅꯦ, ꯗꯤꯒꯕꯤꯖꯣꯏꯅꯤꯅꯦ ꯂꯥꯛꯏꯁꯦ꯫ ꯀꯣ, ꯗꯤꯒꯕꯤꯖꯣꯏꯁꯦ ꯁꯤꯗ ꯄ꯭ꯔꯤꯊꯤꯕꯤ ꯃꯄꯨꯝꯗ ꯅꯠꯇꯅ ꯁꯔꯒ ꯐꯥꯎ, ꯄꯇꯥꯜ ꯐꯥꯎꯕꯁꯦ ꯑꯩꯒꯤ ꯕꯤꯖꯣꯏ ꯁꯥꯁꯣꯟ ꯃꯈꯥꯗ ꯄꯨꯂꯞ ꯊꯝꯗꯧꯔꯤꯕ꯫ ꯆꯠꯂꯣ, ꯄꯥꯎ ꯄꯤꯔꯨꯆꯣ꯫ ꯋꯥꯐꯝꯁꯦ ꯇꯥꯔꯕꯗ ꯊꯣꯉꯥꯛꯄ ꯑꯃꯅꯤ ꯁꯠ ꯂꯩꯁꯤꯟꯈꯤꯗꯅ ꯄꯥꯎꯁꯤ ꯄꯤꯔꯔꯤ ꯃꯥꯔꯨꯇ ꯅꯤꯡꯊꯧꯒꯤ ꯃꯐꯝꯗ꯫ ꯃꯥꯔꯨꯇ ꯃꯥꯒꯤ ꯖꯖꯃꯥꯟ ꯐꯝꯐꯝ ꯑꯗꯨꯗ ꯐꯝꯃꯒ ꯖꯩꯒꯒꯤ ꯍꯣꯝꯖꯩ ꯄꯥꯏꯔꯒ ꯕꯦꯗꯒꯤ ꯃꯟꯇ꯭ꯔꯒ ꯂꯣꯏꯅꯅ ꯍꯣꯝ ꯀꯠꯂꯤꯕꯗꯣ, ꯃꯗꯨꯗ ꯄꯨꯛꯅꯤꯡ ꯑꯅꯤ ꯂꯣꯡꯕ ꯂꯩꯇꯅ ꯃꯥꯒꯤ ꯖꯩꯒꯗꯣ ꯁꯥꯡꯒ ꯑꯣꯏꯖꯒꯦ, ꯃꯇꯣꯜ ꯂꯣꯝꯖꯒꯦ ꯍꯥꯏꯅ ꯇꯨꯃꯤꯟ ꯙ꯭ꯌꯥꯟ ꯖꯣꯒꯗ ꯂꯩꯔꯤꯕ ꯅꯤꯡꯊꯧꯒꯤ ꯃꯥꯡ ꯑꯗꯨꯗ ꯂꯥꯟꯒꯤ ꯕꯤꯖꯣꯏ ꯂꯥꯛꯏ꯫ ꯄꯥꯎꯁꯤ ꯇꯝꯃꯔꯤ꯫ ꯃꯥꯔꯨꯇꯅ ꯍꯥ ꯖꯒꯥꯁꯤꯗ ꯕꯤꯖꯣꯏ꯫ ꯍꯣꯏ, ꯀꯅꯥꯅꯣ? ꯂꯥꯎ ꯆꯪꯉꯛꯑꯣꯌꯨ꯫ ꯐꯅꯤ ꯔꯥꯖꯥ꯫ ꯁꯠ ꯍꯥꯏꯗꯣꯛꯂꯛꯇꯅ ꯔꯥꯕꯣꯟ ꯃꯥꯡ ꯑꯗꯨ ꯔꯥꯖꯥ ꯏꯔꯩꯕꯥꯛꯀꯤ ꯅꯤꯡꯊꯧ ꯖꯩꯒ ꯐꯝꯃꯤ꯫ ꯖꯩꯒ ꯁꯥꯂꯥꯗ ꯍꯧꯒꯠꯄ ꯅꯨꯡꯉꯥꯏꯔꯔꯣꯏꯒ ꯃꯥꯜꯂꯦ, ꯂꯦꯡꯁꯤꯟꯕꯤꯔꯛꯑꯣ ꯍꯥꯏꯅ ꯇꯥꯛꯄꯤꯔꯛꯏ ꯔꯥꯖꯥ, ꯂꯦꯡꯁꯤꯟꯕꯤꯁꯤ꯫ ꯑꯣ, ꯑꯗꯨꯗꯤ ꯍꯥꯏꯗꯅ ꯔꯥꯕꯣꯟ ꯃꯆꯥ ꯃꯅꯥꯏ ꯈꯔꯒ ꯂꯣꯏꯅꯔꯒ ꯒꯝ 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 ꯆꯪꯁꯤꯜꯂꯛꯄꯅꯤ꯫ ꯔꯥꯕꯣꯟꯗꯨꯅ ꯃꯆꯥ ꯃꯅꯥꯏꯒ ꯂꯣꯏꯅꯔꯒ ꯃꯥꯔꯨꯇꯤꯒꯤ ꯖꯩꯒ ꯃꯥꯝꯗꯣ ꯃꯥꯏꯀꯩ ꯇꯝꯅ ꯆꯪꯉꯛꯄ ꯃꯇꯧꯁꯦ ꯍꯦꯛ ꯎꯕꯃꯛꯇꯗ ꯂꯥꯏ ꯃꯌꯥꯝ ꯖꯩꯒꯒꯤ ꯍꯕꯤ ꯆꯥꯒꯗꯧꯕꯒꯤ, ꯖꯩꯒ ꯌꯦꯡꯕꯒꯤ, ꯖꯩꯒꯒꯤ ꯃꯪꯒꯣꯜ ꯄꯤꯒꯗꯕꯒꯤ ꯂꯩꯔꯝꯕ ꯂꯥꯌꯥꯝꯁꯤꯡ ꯑꯁꯦ ꯃꯁꯛ ꯎꯍꯟꯗꯅ ꯃꯃꯤꯒꯤ ꯃꯇꯧꯒꯨꯝ ꯂꯩꯔꯤꯕꯅꯤ꯫ ꯑꯗꯨꯕꯨ ꯔꯥꯕꯣꯟꯁꯤ ꯀꯤꯈꯤꯕꯒꯤ ꯖꯥꯠꯇ ꯀꯌꯥꯃꯨꯛ ꯌꯥꯝ ꯀꯤꯅꯈ꯭ꯔꯦ꯫ ꯔꯥꯕꯣꯟꯗꯨ ꯍꯦꯛ ꯎꯕ ꯃꯤꯀꯨꯞꯇ ꯀꯥꯡꯕꯨꯁꯦ ꯃꯥꯒꯤ ꯃꯥꯒꯤ ꯂꯥꯏꯒꯤ ꯁꯛꯇꯝꯗꯣ ꯊꯣꯛ ꯊꯣꯛꯇ ꯊꯥꯗꯣꯛꯑꯦ꯫ ꯀꯝꯗꯧꯔꯛꯑꯦ? ꯏꯟꯗ꯭ꯔ ꯔꯥꯖ ꯁꯨꯔꯥꯔꯦꯟ ꯍꯥꯏꯅ ꯀꯧꯕ ꯂꯥꯏꯗꯣ, ꯃꯗꯨꯅ ꯃꯥꯒꯤ ꯏꯟꯗ꯭ꯔꯒꯤ ꯃꯨꯔꯇꯤ ꯊꯣꯛ ꯊꯥꯗꯣꯛꯑꯒ ꯋꯥꯍꯣꯡꯒꯤ ꯃꯨꯔꯇꯤ ꯑꯣꯜꯂꯒ ꯄꯥꯏꯈ꯭ꯔꯦ꯫ ꯔꯥꯕꯣꯟꯒꯤ ꯃꯥꯡ ꯑꯗꯨꯗ ꯄꯥꯈꯠꯈꯤꯗꯅ꯫ ꯑꯗꯨꯒꯨꯝꯅ ꯀꯨꯕꯦꯔꯅ ꯀꯅꯥ ꯑꯣꯜꯂꯦ? ꯀꯨꯕꯦꯔꯅ ꯅꯨꯃꯤꯠ ꯌꯨꯡ ꯆꯨꯝ ꯑꯣꯏꯔꯒ ꯆꯦꯟꯈ꯭ꯔꯦ꯫ ꯖꯣꯃꯔꯥꯖꯅ ꯃꯀꯨ ꯑꯣꯜꯂꯒ ꯆꯦꯜꯂꯛꯑꯦ꯫ ꯕꯣꯔꯨꯟꯅ ꯀꯥꯡꯉꯥ ꯍꯥꯏꯅ ꯀꯧꯕ ꯖꯤꯕꯗꯨ ꯑꯣꯜꯂꯒ ꯃꯥꯒꯤ ꯃꯥꯒꯤ ꯇꯣꯉꯥꯟ ꯇꯣꯉꯥꯟ ꯆꯦꯟꯅꯈꯤꯕꯅꯤ꯫ ꯁꯤꯗꯒꯤꯗꯤ ꯔꯥꯕꯣꯟ ꯆꯪꯁꯤꯜꯂꯛꯇꯅ ꯃꯥꯒꯤ ꯖꯩꯒ ꯁꯂꯥꯃꯥꯡ ꯑꯗꯨꯗ ꯆꯞ ꯂꯦꯞꯄꯒ, "ꯔꯥꯖꯥ ꯃꯥꯔꯨꯇꯥ, ꯂꯪꯀꯥ ꯅꯤꯡꯊꯧ ꯔꯥꯕꯣꯟ ꯕꯤꯖꯣꯏ ꯂꯥꯛꯏ" ꯁꯤꯅꯤ ꯐꯜꯂꯒ꯫ ꯃꯥꯔꯨꯇ ꯃꯥꯒꯤ ꯖꯩꯒ ꯁꯂꯥ ꯆꯥꯛꯂꯤꯕ ꯑꯒꯅꯤꯗ ꯀꯣꯛ ꯅꯣꯟꯅ ꯈꯨꯔꯨꯝꯖꯔꯨꯔꯒ, "ꯑꯣ, ꯔꯥꯕꯣꯟ ꯍꯥꯏꯕ ꯅꯥꯝꯁꯦ, ꯍꯣꯏ, ꯑꯩꯅꯤ ꯔꯥꯕꯣꯟ꯫ ꯑꯩꯗꯤ ꯔꯥꯕꯣꯟꯁꯤ ꯀꯗꯥꯏꯗ ꯄꯥꯟꯕ ꯅꯤꯡꯊꯧꯅꯣ ꯍꯥꯏꯕ ꯈꯪꯖꯗꯦꯅ꯫ ꯀꯔꯤ ꯂꯝꯗ ꯄꯥꯟꯕꯤꯕ ꯅꯤꯡꯊꯧꯅꯣ? ꯀꯌꯥꯃꯨꯛ ꯌꯥꯝ ꯏꯇꯤꯛ ꯂꯩꯕ ꯑꯣꯏꯕꯤꯔꯝꯅꯣ ꯖꯒꯥꯁꯤꯗ ꯕꯤꯖꯣꯏ ꯂꯥꯛꯄꯤꯔꯤ ꯍꯥꯏꯅ ꯇꯥꯛꯄꯤꯔꯔꯤꯕꯁꯤꯕꯨ?" "ꯑꯣ, ꯑꯩꯕꯨꯔꯥ? ꯍꯣꯏꯅꯦ꯫ ꯑꯩ ꯂꯪꯀꯥ ꯍꯥꯏꯅ ꯀꯧꯕ ꯂꯩꯕꯥꯛ ꯑꯗꯨꯒꯤ ꯃꯅꯨꯡꯗ ꯄꯥꯟꯖꯕ ꯅꯤꯡꯊꯧꯅꯤ꯫ ꯑꯩꯒꯤ ꯁꯛꯇꯤꯅ ꯄꯨꯝꯅꯃꯛ ꯕꯤꯖꯣꯏ ꯉꯝꯃꯨꯒꯦ꯫ ꯁꯥ, ꯃꯇꯝ ꯑꯃ ꯂꯪꯀꯥ ꯄꯥꯜꯂꯝꯕ ꯀꯨꯕꯦꯔ ꯍꯥꯏꯅ ꯀꯧꯕ ꯑꯩꯒꯤ ꯏꯌꯥꯝꯕꯅꯤ꯫ ꯀꯨꯕꯦꯔꯗꯣ ꯃꯔꯣꯜ ꯑꯍꯨꯝ ꯀꯤꯅꯔꯤꯕ ꯑꯣꯃꯣꯔꯗꯣ ꯑꯩꯒꯤ ꯄꯥꯕꯨꯡꯒꯤ ꯄꯥꯡꯒꯜꯅ ꯇꯥꯟꯊꯣꯛꯇꯅ ꯃꯥꯒꯤ ꯃꯔꯩꯄꯥꯛ ꯃꯔꯟ ꯃꯊꯨꯝ ꯄꯨꯝꯅꯃꯛ ꯂꯣꯏꯅ ꯑꯩꯒꯤ ꯑꯣꯏꯔꯦ꯫ ꯑꯩꯒꯤ ꯏꯒꯨꯟ ꯇꯥꯕꯗ, ꯑꯩꯒꯤ ꯏꯃꯤꯡ ꯇꯥꯕꯗ ꯄ꯭ꯔꯤꯊꯤꯕꯤ ꯃꯄꯨꯝꯁꯦ ꯇꯥꯗꯕ, ꯈꯪꯗꯕ, ꯀꯤꯗꯕ ꯀꯅꯥꯝꯇ ꯂꯩꯇ꯭ꯔꯕ ꯑꯩꯅꯤ꯫ ꯁꯦ, ꯃꯍꯥꯔꯥꯖꯒꯤ ꯁꯨꯅꯔꯩꯕꯥꯛ ꯑꯁꯤꯒꯤ ꯃꯅꯨꯡꯗ ꯍꯧꯖꯤꯛꯁꯤꯗ ꯏꯈꯥ ꯄꯣꯟꯒꯦ ꯍꯥꯏꯔꯦꯗꯅ ꯂꯥꯟ ꯇꯧꯗꯕ ꯌꯥꯔꯦ, ꯆꯍꯤ ꯈꯨꯗꯤꯡꯒꯤ ꯂꯣꯏꯄꯣꯠ ꯔꯥꯕꯣꯟ ꯏꯐꯝꯗ꯫ ꯀꯔꯤꯒꯨꯝꯕꯗ ꯏꯐꯝꯗ ꯏꯈꯥ ꯄꯣꯜꯂꯣꯏ ꯍꯥꯏꯕ ꯇꯥꯔꯒꯅ ꯃꯍꯥꯔꯥꯖ ꯂꯦꯡꯈꯠꯄꯤꯔꯛꯑꯣ, ꯑꯩꯒ ꯂꯣꯏꯅꯅ ꯂꯥꯟ꯫" ꯃꯥꯔꯨꯇꯅ, "ꯂꯪꯀꯥ ꯅꯤꯡꯊꯧ ꯔꯥꯕꯣꯟ, ꯀꯩꯅꯣ ꯉꯥꯡꯉꯤ ꯋꯥꯗꯨꯕꯨ? ꯇꯥꯕꯗ ꯑꯣꯟꯊꯣꯛꯅ ꯅꯨꯡꯉꯥꯏꯔꯛꯈꯤꯗ꯭ꯔꯦꯗ꯫ ꯀꯔꯤ? ꯄꯣꯛꯃꯤꯟꯅꯕ ꯏꯌꯥꯝꯕꯅꯦꯁꯨ ꯍꯥꯏ꯫ ꯃꯌꯥꯝꯕꯗꯨꯕꯨ ꯅꯤꯡꯊꯧ ꯐꯝꯕꯥꯟꯗꯒꯤ ꯇꯥꯟꯊꯣꯛꯄꯗ ꯅꯠꯇꯅ ꯁꯅꯥ ꯂꯨꯄꯥ ꯃꯔꯟ ꯃꯊꯨꯝ ꯄꯨꯝꯅꯃꯛ ꯂꯣꯏꯅ ꯃꯨꯟꯊꯣꯛꯄꯤꯔꯦꯁꯨ ꯍꯥꯏ꯫ ꯑꯩ, ꯃꯗꯨꯕꯨ ꯖꯒꯠ ꯃꯤꯑꯣꯏꯕꯒꯤ ꯋꯥꯈꯜ ꯙꯟꯃꯔꯣ? ꯇꯥꯅꯤꯡꯗꯕ ꯋꯥꯉꯥꯡ, ꯑꯗꯨꯒꯨꯝꯕ ꯅꯤꯇꯤ ꯂꯩꯇꯕ ꯅꯪꯒꯨꯝꯕꯅ ꯑꯩꯒꯤ ꯂꯩꯕꯥꯛ ꯑꯁꯤꯗ ꯕꯤꯖꯣꯏ ꯂꯥꯛꯏ꯫ ꯍꯦꯔꯥ ꯄꯥꯄꯤ, ꯅꯪ ꯍꯤꯡꯉꯨꯕ ꯀꯥꯟꯅꯗ꯭ꯔꯦ, ꯁꯤꯖꯈ꯭ꯔꯣ ꯍꯥꯏꯗꯅ ꯐꯛ ꯍꯧꯒꯠꯀꯦ ꯍꯥꯏꯗꯅ ꯐꯤꯕꯝ ꯁꯦꯝꯃꯛꯄꯗ ꯂꯩꯔꯤꯕ ꯅꯥꯛ ꯌꯦꯠꯇ ꯖꯩꯒꯒꯤ ꯍꯣꯇꯥ ꯄꯥꯏꯔꯤꯕ ꯕ꯭ꯔꯥꯍꯃꯟ ꯄꯨꯝꯅꯃꯛꯁꯤꯡ ꯑꯗꯨꯅ, "ꯅꯠꯇꯦ, ꯅꯠꯇꯦ, ꯔꯥꯖꯥ, ꯑꯃꯨꯛꯇꯗꯤ ꯑꯁꯥꯎꯕꯁꯦ ꯐꯥꯖꯤꯟꯕꯤꯈꯣ꯫ ꯃꯍꯥꯔꯥꯖ, ꯑꯁꯥꯎꯕꯒ ꯃꯥꯟꯅꯕ ꯄꯥꯞ ꯖꯒꯠ ꯑꯅꯤ ꯂꯩꯇ꯭ꯔꯦ꯫ ꯃꯍꯥꯔꯥꯖꯒꯤ ꯖꯩꯒꯒꯤ ꯄꯨꯔꯅꯥꯍꯨꯇꯤ ꯀꯠꯇ꯭ꯔꯤ, ꯖꯩꯒꯒꯤ ꯄꯨꯔꯅꯥꯍꯨꯇꯤ ꯀꯠꯇ꯭ꯔꯤꯉꯩ ꯖꯖꯃꯥꯟ ꯐꯝꯐꯝ ꯂꯦꯡꯕ ꯌꯥꯗꯦꯀꯣ ꯔꯥꯖꯥ꯫ ꯃꯍꯥꯔꯥꯖꯒꯤ ꯙꯔꯃ ꯄꯨꯝꯅꯃꯛ ꯃꯥꯡꯈꯤꯕ ꯇꯥꯔꯦ꯫ ꯃꯔꯝ ꯑꯗꯨꯅ ꯁꯦ ꯃꯥꯟꯅꯕꯤꯔꯨꯔꯅꯨ꯫ ꯃꯍꯥꯔꯥꯖꯒꯤ ꯁꯛꯇꯤꯅ ꯀꯩꯗꯧꯅꯨꯡꯗ ꯔꯥꯕꯣꯟ ꯃꯥꯡ ꯑꯁꯤꯗ ꯈꯥꯡꯕ ꯉꯝꯃꯣꯏꯌꯦ ꯔꯥꯖꯥ꯫ ꯑꯗꯨꯕꯨ ꯃꯥꯟꯅꯕꯤꯔꯨꯔꯅꯨ꯫ ꯉꯝꯖꯔꯣꯏ ꯍꯥꯏꯕ ꯋꯥꯐꯝꯁꯤꯃꯇꯪ ꯇꯥꯛꯄꯤꯔꯒ ꯃꯗꯣ ꯃꯔꯅꯥꯏ ꯆꯠꯆꯈꯤꯅꯤ ꯔꯥꯖꯥ꯫ ꯁꯤ ꯃꯥꯟꯅꯕꯤꯔꯨꯔꯅꯨ, ꯃꯥꯟꯅꯕꯤꯔꯨꯔꯅꯨ꯫ ꯑꯩꯈꯣꯏꯅ ꯍꯥꯏꯖꯔꯤꯕꯁꯦ ꯃꯍꯥꯔꯥꯖꯒꯤ ꯙꯔꯃꯕꯨ ꯀꯟꯖꯅꯤꯡꯕꯗꯒꯤ ꯍꯪꯒꯠꯆꯕꯅꯦꯀꯣ ꯔꯥꯖꯥ꯫ ꯃꯥꯔꯨꯇ ꯅꯤꯡꯊꯧ ꯕ꯭ꯔꯥꯍꯃꯟ ꯕꯩꯁꯅꯣ ꯃꯨꯅꯤ ꯔꯤꯁꯤ ꯀꯌꯥꯒꯤ ꯋꯥꯐꯝꯁꯤꯕꯨ ꯇꯥꯔꯒ ꯙꯔꯃꯕꯨ ꯐꯪꯒꯦ ꯍꯥꯏꯕꯒꯤꯗꯃꯛꯅꯦ ꯃꯥꯅ ꯀꯠꯆꯔꯤꯕ ꯖꯩꯒꯗꯨ꯫ ꯙꯔꯃ ꯐꯪꯒꯦ ꯍꯥꯏꯅ ꯇꯥꯜꯂꯤꯕ ꯖꯩꯒꯗꯨꯗ ꯑꯁꯥꯎꯕꯗꯨꯗ ꯃꯥꯏ ꯑꯣꯟꯁꯤꯜꯂꯨꯔꯒ ꯃꯥꯒꯤ ꯙꯔꯃ ꯃꯥꯡꯈꯤꯅꯤ꯫ ꯃꯥꯟꯅꯕꯤꯔꯨꯔꯅꯨ꯫ ꯃꯨꯅꯤ ꯔꯤꯁꯤꯁꯤꯡ ꯑꯗꯨꯒꯤ ꯋꯥꯍꯩ ꯑꯗꯨ ꯇꯥꯔꯕꯗ ꯇꯞꯊꯔꯛꯑꯦ ꯅꯤꯡꯊꯧ ꯔꯥꯕꯣꯟ ꯃꯥꯒꯤ ꯃꯐꯝꯗ, "ꯑꯩ ꯅꯈꯥ ꯄꯣꯜꯂꯒꯦ, ꯂꯥꯟ ꯇꯧꯔꯅꯨꯁꯤ" ꯍꯥꯏꯗꯅ ꯑꯗꯨꯛ ꯆꯪꯖꯔꯒꯗꯕ ꯃꯈꯥꯗ ꯂꯥꯛꯀꯗꯕ ꯄ꯭ꯔꯁꯪꯒꯗꯤ ꯀꯥꯂꯗꯤꯟꯗ ꯕꯔꯅꯣꯟꯖꯔꯒꯦ꯫ ꯇꯥꯕꯤꯔꯤꯕ ꯔꯁꯩ ꯒꯅꯔꯤꯙꯤ ꯁꯨꯗ ꯀꯥꯔꯣꯟꯒꯤꯗꯃꯛ ꯁꯤꯇꯥꯔꯥꯝ ꯍꯔꯦ ꯀ꯭ꯔꯤꯁꯅ ꯍꯥꯏꯕ ꯅꯃꯝꯔꯤꯇ ꯁꯣꯟꯕꯤꯔꯒ ꯔꯤꯙꯤ ꯕꯤꯁꯔꯥꯝ ꯂꯧꯕꯤꯒꯗꯧꯕ ꯑꯣꯏ꯫